ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯍꯩꯁꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯋꯥꯔꯒ ꯑꯃꯨꯛ ꯅꯨꯡꯉꯥꯏꯒꯅꯤ ꯍꯥꯏꯕ ꯈꯪꯂꯕꯗꯤ, ꯑꯋꯥꯕ ꯑꯗꯨ ꯅꯨꯡꯉꯥꯏꯕꯒꯤ ꯏꯐꯨꯠꯅꯤ ꯍꯥꯏꯕꯗ ꯍꯥꯏꯃꯟꯕ ꯊꯣꯛꯂꯣꯏ꯫ ꯑꯋꯥꯕ ꯈꯨꯗꯤꯡ ꯈꯥꯡꯗꯨꯅ ꯅꯣꯡꯃ ꯅꯠꯇ꯭ꯔꯒ ꯅꯣꯡꯃ ꯅꯨꯡꯉꯥꯏꯔꯛꯀꯅꯤ ꯈꯟꯅ ꯍꯤꯡꯅꯔꯤꯕꯅꯤ꯫ ꯁꯪꯁꯥꯔ ꯑꯁꯤꯗ ꯅꯨꯡꯉꯥꯏꯕꯕꯨ ꯄꯥꯝꯗꯕ ꯀꯅꯥꯕꯨ ꯂꯩꯔꯝꯒꯅꯤ? ꯊꯥꯗꯣꯏ, ꯂꯥꯏꯔꯕ ꯏꯃꯨꯡꯒꯤ ꯅꯤꯉꯣꯜꯅꯤ꯫ ꯃꯥꯒꯤꯅꯤ ꯍꯥꯏꯕꯗ ꯃꯕꯣꯛ ꯑꯁꯣꯟꯕꯤ ꯑꯁꯤ ꯅꯠꯇꯅ ꯀꯅꯥꯁꯨ ꯂꯩꯇꯦ꯫ ꯃꯥꯕꯨ ꯄꯣꯛꯄꯤ ꯃꯃꯥ ꯃꯄꯥ ꯑꯅꯤꯃꯛ ꯊꯥꯗꯣꯏꯅ ꯄꯤꯛꯂꯤꯉꯩ ꯃꯇꯝꯗ ꯂꯥꯏꯑꯣꯡ ꯈꯪꯗꯕ ꯂꯥꯏꯅꯥ ꯂꯥꯏꯆꯠ ꯑꯃꯗ ꯂꯩꯈꯤꯔꯝꯗꯦ꯫ ꯑꯁꯨꯝꯅ ꯃꯇꯝꯒꯤ ꯈꯣꯡꯂꯩ ꯃꯇꯨꯡ ꯏꯟꯅ ꯊꯥꯗꯣꯏ ꯂꯩꯁꯥ ꯐꯥꯔꯛꯂꯤ꯫ ꯃꯕꯣꯛ ꯁꯈꯤꯁꯨ ꯑꯍꯜ ꯃꯇꯝ ꯑꯣꯏꯕꯅ ꯆꯤꯐꯦꯠ ꯆꯤꯐꯦꯠ ꯅꯥꯔꯝꯃꯤ꯫ ꯅꯣꯡꯃꯒꯤ ꯅꯨꯃꯤꯠ ꯑꯃꯗꯅꯤ꯫ ꯁꯈꯤꯅ, "ꯏꯁꯨ ꯊꯣꯏꯕꯤ, ꯅꯪꯕꯨ ꯀꯩꯗꯧꯔꯤꯒꯦ? ꯑꯕꯣꯛꯅ ꯀꯧꯔꯤꯁꯦ ꯇꯥꯕ꯭ꯔꯣ ꯅꯪꯕꯣ?" ꯊꯥꯗꯣꯏꯅ, "ꯑꯕꯣꯛ, ꯇꯥꯏꯌꯦ꯫ ꯀꯩꯗꯧꯔꯒꯦ ꯑꯕꯣꯛ?" "ꯑꯕꯣꯛꯀꯤ ꯈꯅꯥꯎꯁꯦ ꯈꯔ ꯈꯔ ꯀꯪꯉꯦ꯫ ꯏꯁꯤꯡ ꯈꯤꯇ ꯄꯨꯔꯛꯎꯅꯦꯍꯦ꯫" "ꯍꯣꯏ ꯑꯕꯣꯛ꯫" ꯑꯁꯤ ꯍꯥꯏꯗꯨꯅ ꯊꯥꯗꯣꯏ ꯏꯁꯤꯡ ꯄꯨꯔꯛꯇꯨꯅ ꯁꯈꯤꯕꯨ ꯏꯁꯤꯡ ꯄꯤꯊꯛꯂꯝꯃꯤ꯫ "ꯍꯥꯎꯈ꯭ꯔꯦ, ꯍꯥꯎꯈ꯭ꯔꯦ꯫ ꯏꯁꯨꯅ ꯄꯤꯊꯛꯄ ꯏꯁꯤꯡꯁꯦ꯫" "ꯏꯁꯤꯡꯅ ꯍꯥꯎꯗꯅ ꯀꯌꯥꯝ ꯍꯥꯎꯗꯣꯏꯅꯣ ꯑꯕꯣꯛ? ꯑꯗꯣ ꯑꯕꯣꯛ, ꯑꯩ ꯃꯈꯥ ꯊꯪꯕꯒꯤ ꯈꯨꯔꯥ ꯑꯃꯥꯏꯕꯗꯣ ꯀꯧꯔꯨꯒꯦ꯫ ꯑꯕꯣꯛ ꯀꯨꯏꯅ ꯅꯥꯕꯁꯦ ꯑꯩ ꯋꯥꯈꯜ ꯋꯥꯏꯌꯦꯕ꯫" "ꯍꯩ ꯑꯉꯥꯎꯕꯤ, ꯑꯕꯣꯛ ꯀꯩꯁꯨ ꯇꯧꯗꯦꯅꯦ꯫ ꯏꯁꯨꯒꯤ ꯄꯪꯄꯥꯗ ꯄꯥꯈꯠꯄꯤꯗꯣ ꯇꯧꯒꯅꯨꯅꯦ ꯅꯪꯕꯣ꯫" "ꯑꯕꯣꯛꯅ ꯅꯥꯗꯨꯅ ꯂꯩꯔꯒ ꯅꯁꯨꯅ ꯀꯃꯥꯏꯅ ꯄꯥꯈꯠꯂꯣꯏꯗꯣꯏꯅꯣ? ꯑꯩꯒꯤꯅꯦ ꯍꯥꯏꯕꯗ ꯑꯕꯣꯛ ꯅꯠꯇꯅ ꯀꯅꯥꯁꯨ ꯂꯩꯕ ꯅꯠꯇꯦ꯫ ꯑꯕꯣꯛ, ꯅꯪ ꯑꯩꯕꯨ ꯊꯥꯗꯣꯛꯇꯨꯅ ꯆꯠꯈꯤꯅꯨꯀꯣ꯫" "ꯍꯩ, ꯑꯉꯥꯎꯕꯤ, ꯀꯩꯗꯧꯕꯒꯤ ꯏꯁꯨꯕꯨ ꯊꯥꯗꯣꯛꯇꯨꯅ ꯆꯠꯀꯅꯤ ꯍꯥꯏꯒꯦ? ꯑꯕꯣꯛ ꯆꯠꯂꯣꯏꯌꯦ꯫ ꯏꯁꯨꯒꯤ ꯂꯨꯍꯣꯡꯕ ꯏꯃꯤꯠ ꯄꯦꯟꯅ ꯌꯦꯡꯒꯗꯧꯔꯤꯕꯅꯤ꯫" "ꯑꯕꯣꯛ꯫" ꯁꯣꯝꯗꯅ ꯃꯦꯝꯆꯥ ꯃꯆꯥꯗ ꯑꯣꯟꯁꯤꯟꯗꯨꯅ ꯏꯁꯧ ꯂꯥꯡꯂꯤ꯫ ꯍꯩ, ꯅꯅꯥ ꯀꯟꯁꯤꯟꯅꯕꯅ ꯀꯥꯟꯅꯔꯣꯏ꯫ ꯑꯩ ꯂꯣꯏꯅ ꯈꯪꯂꯕꯅꯤ꯫ ꯀꯔꯤꯒꯤ ꯈꯪꯂꯣꯏ ꯅꯪꯅ ꯇꯧꯕ ꯊꯕꯛꯄꯣ? ꯏꯃꯥꯗꯤ ꯄꯥꯝꯗꯦ ꯍꯥꯏꯔꯤꯁꯤꯅꯤꯀꯣ꯫ ꯅꯤꯡꯊꯦꯝꯅ, ꯀꯩꯅꯣ? ꯏꯃꯥꯅ ꯑꯩ ꯎꯕ ꯈꯨꯗꯤꯡ ꯑꯗꯨꯝ ꯂꯤꯟꯗꯧꯅ ꯈꯨ ꯈꯨ ꯀꯥꯝꯃꯤꯁꯤꯕꯨ ꯀꯩꯒꯤꯅꯣ ꯍꯥꯏꯕꯅꯤꯗ? ꯑꯩꯅ ꯄꯥꯝꯗꯦ ꯍꯥꯏꯔꯤꯕꯁꯤꯅꯤ꯫ ꯑꯩꯒꯤ ꯏꯃꯧ ꯑꯅꯤꯃꯛ ꯄꯨ ꯄꯥꯡ ꯁꯨꯕꯤ ꯑꯣꯏꯒꯗꯕꯅꯤ꯫ ꯏꯃꯨꯡ ꯑꯁꯦ ꯃꯤꯅ ꯏꯖꯠ ꯇꯧꯅꯔꯤꯕꯅꯤ꯫ ꯑꯗꯨꯅ ꯏꯃꯧ ꯑꯅꯤꯃꯛ ꯅꯨꯡꯉꯥꯏ ꯌꯥꯏꯐꯕꯤ ꯏꯃꯧ ꯑꯣꯏꯒꯗꯕꯅꯤ, ꯈꯪꯂꯕ꯭ꯔꯥ? ꯏꯃꯥ, ꯌꯥꯔꯦꯗ꯫ ꯅꯨꯡꯁꯤꯕꯗꯕꯨ ꯄꯨ ꯄꯥꯡ ꯁꯨꯕ ꯁꯨꯗꯕ ꯈꯥꯏꯕ꯭ꯔꯣ? ꯑꯩꯒꯤ ꯑꯣꯏꯅꯗꯤ ꯄꯨ ꯄꯥꯡ ꯁꯨꯗꯕꯤ ꯃꯍꯥꯛꯇꯣ ꯑꯩꯒꯤ ꯑꯃꯠꯇ ꯉꯥꯏꯔꯕ ꯊꯃꯣꯏꯒꯤ ꯑꯊꯣꯏꯕꯤꯅꯤ꯫ ꯃꯥ ꯅꯠꯇꯅ ꯑꯩ ꯑꯇꯣꯞꯄ ꯀꯅꯥꯕꯨꯁꯨ ꯍꯟꯅ ꯌꯦꯡꯂꯣꯏ꯫ ꯊꯣꯏꯕꯅ, ꯍꯩꯃꯥ, ꯍꯩꯃꯥ, ꯅꯃꯥ ꯌꯣꯡ ꯃꯥꯟꯕꯤꯁꯦ ꯐꯖꯩ ꯍꯥꯏꯔꯤꯕ꯭ꯔꯣ? ꯑꯆꯧꯕ, ꯅꯪ ꯅꯃꯤꯠ ꯌꯥꯗ꯭ꯔꯦ ꯍꯥꯏꯔꯤꯁꯤꯅꯤ ꯏꯄꯥꯅ꯫ ꯀꯔꯤꯅꯣ? ꯃꯣꯏ ꯃꯄꯥꯅ ꯏꯃꯨꯡꯗꯒꯤ ꯄ꯭ꯔꯞ ꯄ꯭ꯔꯞ ꯊꯣꯛꯂꯛꯂꯒ ꯀꯥꯔꯟ ꯇꯥꯕꯤꯔꯛꯏꯁꯤꯅ? ꯏꯕꯦꯝꯃ, ꯅꯪꯁꯦ ꯑꯩꯅ ꯅꯨꯡꯁꯤꯗꯅ ꯂꯧꯕꯤꯕꯅꯤ, ꯈꯪꯉꯕ? ꯅꯁꯛ ꯁꯛꯇꯥꯗꯨꯗ ꯀꯅꯥ ꯅꯨꯄꯥꯅ ꯂꯧꯕꯤꯅꯤ ꯍꯥꯏꯒꯦ? ꯅꯁꯥꯅꯗꯤ ꯅꯪꯁꯦ ꯅꯁꯛ ꯐꯖꯩꯅ ꯈꯟꯖꯔꯤꯕ꯫ ꯍꯣꯏꯗ, ꯑꯗꯨꯕꯨꯗꯤ ꯃꯁꯥꯅ ꯃꯁꯥ ꯐꯖꯩ ꯈꯟꯕ ꯍꯥꯏꯁꯤ ꯍꯧꯅꯁꯥꯅꯤ, ꯅꯠꯇ꯭ꯔꯗꯣ? ꯃꯣꯏ ꯃꯄꯥ, ꯅꯪ ꯀꯩꯗꯧꯔꯦ ꯍꯥꯏꯕꯅꯣ, ꯍꯥ? ꯅꯤꯡꯊꯦꯝꯅ, ꯅꯨꯡꯉꯥꯏꯍꯦ ꯑꯩꯈꯣꯏ ꯄꯥꯕꯁꯦ꯫ ꯄꯥꯕ, ꯏꯃꯥꯒ ꯋꯥꯔꯤ ꯁꯥꯟꯅꯍꯧꯔꯣ꯫ ꯑꯩ ꯀꯃꯥꯏꯅ ꯏꯃꯥꯗꯒꯤ ꯅꯥꯟꯊꯣꯛꯇꯣꯏꯅꯣ ꯈꯟꯕꯗ ꯋꯥꯔꯝꯃꯕꯅꯤ꯫ ꯄꯥꯕ ꯂꯥꯛꯄ ꯇꯥꯟ ꯆꯞ ꯆꯥꯔꯦ꯫ ꯄꯥꯕꯅ ꯈꯔ ꯏꯃꯥꯁꯦ ꯐꯥꯖꯤꯜꯍꯧꯔꯣ꯫ ꯍꯣꯏ, ꯍꯣꯏ, ꯍꯣꯏ꯫ ꯅꯃꯥ ꯑꯉꯥꯎꯕꯤꯁꯤ ꯑꯩ ꯇꯧꯒꯦ꯫ ꯊꯣꯏꯕꯁꯤ ꯃꯅꯥ ꯈꯔ ꯇꯥꯊꯤꯔꯝꯃꯤ꯫ ꯑꯗꯨꯕꯨ ꯋꯥ ꯀꯟꯅ ꯉꯥꯡꯂꯕꯗꯤ ꯑꯗꯨꯃꯛ ꯇꯥꯔꯝꯃꯤ꯫ ꯃꯦꯝꯆꯥ ꯁꯥꯎꯔꯝꯅꯅ, ꯀꯩꯅꯣ ꯃꯣꯏ ꯃꯄꯥꯅ ꯑꯁꯨꯛ ꯌꯥꯝꯅ ꯀꯥꯔꯟ ꯇꯥꯕꯤꯔꯤꯕꯁꯦ? ꯀꯩꯅꯣꯅꯦꯍꯦ, ꯑꯗꯨꯛ ꯀꯟꯅ ꯋꯥ ꯉꯥꯡꯂꯤꯕꯗꯨꯕꯣ? ꯃꯤꯅ ꯇꯥꯔꯒ ꯑꯩꯁꯦ ꯅꯥ ꯄꯪꯕ, ꯑꯗꯨꯒ ꯅꯨꯄꯤꯅ ꯉꯝꯕ ꯃꯥꯟꯈꯤꯔꯣꯏꯗ꯭ꯔꯣ? ꯃꯁꯤ ꯅꯨꯄꯤꯁꯤꯗꯤ ꯃꯅꯨꯡꯗ ꯅꯪꯅ ꯉꯝꯂꯁꯨ ꯃꯄꯥꯟ ꯊꯣꯛꯂꯛꯀꯅꯨꯅꯦ ꯅꯪꯕꯣ꯫ ꯑꯩꯗꯤ ꯍꯥꯏꯔꯤꯁꯤꯅꯤ, ꯅꯆꯥꯅꯨꯄꯥꯁꯤ ꯋꯥꯔꯛꯎ꯫ ꯄꯨ ꯄꯥꯡ ꯁꯨꯗꯕꯤ ꯑꯗꯨꯅ ꯏꯃꯧ ꯑꯣꯏꯕ ꯉꯝꯃꯣꯏ ꯍꯥꯏꯔꯤꯕꯁꯤꯅꯤ꯫ ꯑꯩꯅꯗꯤ ꯁꯣꯝꯗ ꯏꯇꯥ ꯂꯦꯝꯕꯤꯒꯤ ꯃꯆꯥꯅꯨꯄꯤ ꯅꯥꯏꯇꯣꯝ ꯄꯣꯛꯆꯕꯤꯗꯣ ꯍꯥꯏꯅꯗꯨꯅ ꯂꯩꯔꯤ꯫ ꯑꯗꯨꯒ ꯃꯥꯅ ꯃꯕꯣꯛ ꯁꯤꯅꯝ ꯅꯝꯕꯤꯅ ꯌꯣꯛꯄꯤ ꯂꯥꯏꯔ ꯁꯨꯗꯠꯅꯕꯤꯗꯨꯒ ꯅꯨꯡꯁꯤꯅꯗꯅ ꯂꯩꯔꯤ꯫ ꯑꯊꯨꯕꯤꯗ ꯑꯩ ꯏꯃꯧ ꯍꯥꯏꯕ ꯆꯠꯇꯕ ꯌꯥꯗꯦ꯫ ꯍꯩ ꯍꯩ, ꯃꯗꯨ ꯇꯧꯒꯅꯨ꯫ ꯀꯣꯟꯅ ꯅꯪ ꯆꯣꯞꯄꯛꯀꯅꯤꯀꯣ꯫ ꯏꯆꯥꯒꯤ ꯑꯄꯥꯝꯕ ꯅꯨꯄꯤꯗꯤ ꯏꯆꯥꯅ ꯊꯤꯖꯁꯅꯨ꯫ ꯅꯨꯡꯁꯤꯕꯗꯕꯨ ꯂꯥꯏꯔ ꯏꯅꯥꯛ ꯈꯨꯟꯕ ꯍꯥꯏꯅ ꯈꯥꯏꯗꯣꯛꯄ꯭ꯔꯣ? ꯃꯁꯤꯗꯤ ꯊꯃꯣꯏ ꯑꯅꯤꯒꯤ ꯑꯃꯛꯄ ꯌꯥꯎꯗꯕ ꯅꯨꯡꯁꯤꯅꯕꯗꯨꯅꯤ꯫ ꯅꯨꯡꯁꯤꯕꯗ ꯂꯥꯏꯔ ꯏꯅꯥꯛ ꯈꯨꯟꯕ, ꯑꯐꯕ ꯐꯠꯇꯕ ꯀꯔꯤꯝꯇ ꯈꯥꯏꯗꯣꯛꯇꯦ꯫ ꯂꯥꯏꯔꯕ ꯍꯥꯏꯗꯨꯗꯤ ꯅꯣꯡꯃ ꯅꯠꯇ꯭ꯔꯒ ꯅꯣꯡꯃ ꯁꯨ ꯅꯣꯝꯃꯕ ꯂꯦꯞꯇ꯭ꯔꯕꯗꯤ ꯅꯣꯡꯃ ꯅꯠꯇ꯭ꯔꯒ ꯅꯣꯡꯃ ꯑꯗꯨꯃꯛ ꯂꯥꯏꯔꯕꯒꯤ ꯃꯤꯡꯊꯣꯜ ꯍꯣꯡꯈꯤꯅꯤ꯫ ꯌꯦꯡꯉꯨꯅꯦ ꯅꯪꯕꯣ, ꯀꯌꯥꯝ ꯅꯨꯡꯉꯥꯏ ꯌꯥꯏꯐꯅ ꯍꯧꯔꯛꯀꯦꯅꯦ ꯅꯪꯕꯣ? ꯍꯧꯔꯛꯐꯝ ꯀꯥꯎꯊꯣꯛꯄ ꯇꯧꯒꯅꯨ꯫ ꯅꯨꯄꯤ ꯅꯈꯣꯏꯒꯤ ꯄꯨꯛꯆꯦꯜ ꯄꯤꯛꯄꯒꯤ ꯂꯤꯆꯠ ꯑꯗꯨ ꯇꯧꯔꯛꯀꯅꯨꯀꯣ꯫ ꯃꯗꯨ ꯑꯩꯅ ꯈ꯭ꯋꯥꯏꯗꯒꯤ ꯄꯥꯝꯗꯕꯅꯤ꯫ ꯏꯕꯥꯅꯤꯁꯨ ꯏꯃꯨꯡꯅ ꯌꯥꯗꯕꯒꯤ ꯀꯌꯥ ꯋꯥꯅ ꯄꯟꯊꯨꯡ ꯌꯧꯏ꯫ ꯃꯗꯨ ꯏꯆꯥꯗ ꯊꯣꯛꯍꯟꯒꯦ ꯈꯟꯒꯅꯨꯀꯣ ꯃꯃꯥ꯫ ꯃꯣꯏ ꯃꯄꯥꯅ ꯍꯥꯏꯔꯤꯁꯤ ꯑꯩꯁꯦ ꯂꯥꯏꯔꯅ ꯍꯧꯔꯛꯄꯅꯦ ꯍꯥꯏꯗꯅ ꯎꯁꯤꯠꯇ꯭ꯔꯤꯕꯅꯤꯅꯦ ꯍꯧꯖꯤꯛ ꯐꯥꯎꯕ꯫ ꯍꯣ, ꯈꯪꯖꯔꯦ, ꯈꯪꯖꯔꯦ꯫ ꯉꯁꯤꯗꯒꯤꯗꯤ ꯃꯣꯏ ꯃꯄꯥꯒꯤ ꯄꯨꯛꯆꯦꯜ꯫ ꯑꯁꯤ ꯍꯥꯏꯗꯨꯅ ꯃꯦꯝꯆꯥ ꯊꯣꯡꯒꯥꯜꯔꯣꯝꯗ ꯊꯣꯛꯈꯤ꯫ ꯊꯣꯏꯕꯅ, "ꯀꯌꯥꯗꯅ ꯌꯦꯡꯉꯨꯅꯦ ꯃꯁꯤ ꯅꯨꯄꯤꯁꯦ꯫ ꯅꯨꯄꯤ ꯃꯈꯣꯏꯒꯤ ꯄꯨꯛꯆꯦꯜ ꯄꯤꯛꯄꯒꯤ ꯂꯤꯆꯠꯁꯦ ꯇꯧꯒꯅꯨ ꯍꯥꯏꯕ ꯌꯥꯗꯦꯅꯦ ꯃꯁꯦ꯫ ꯅꯨꯄꯤꯅ ꯅꯨꯄꯤꯕꯨ ꯑꯁꯨꯛ ꯌꯥꯝꯅ ꯍꯟꯊꯅ ꯌꯦꯡꯂꯤꯕ ꯀꯔꯤꯒꯤꯅꯣ? ꯃꯈꯣꯏꯅ ꯅꯨꯄꯤꯕꯨ ꯍꯟꯊꯅ ꯌꯦꯡꯕꯒꯤ ꯃꯍꯨꯠ ꯊꯥꯛ ꯋꯥꯡꯅ ꯅꯨꯄꯤꯕꯨ ꯊꯝꯕ ꯌꯥꯗꯕ꯭ꯔꯥ? ꯈꯪꯗ꯭ꯔꯦꯗ꯫ ꯅꯨꯄꯤꯒꯤ ꯊꯃꯣꯏꯁꯦ ꯑꯉꯛꯄꯅꯤ꯫" ꯁꯣꯝꯗꯅ ꯅꯤꯡꯊꯦꯝ ꯊꯥꯗꯣꯏꯒ ꯎꯅꯔꯝꯃꯤ꯫ ꯅꯤꯡꯊꯦꯝꯅ, "ꯑꯕꯣꯛꯄꯨ ꯀꯌꯥꯝ ꯀꯟꯅ ꯉꯝꯗꯕꯅꯣ ꯊꯥꯗꯣꯏ? ꯈꯔ ꯐꯠꯇ꯭ꯔꯤꯕꯣ?" "ꯈꯪꯗꯦꯗ, ꯀꯩ ꯍꯥꯏꯒꯗꯕꯅꯣ꯫ ꯑꯍꯜ ꯑꯣꯏꯁꯤꯜꯂꯛꯄꯒꯤ ꯃꯁꯥ ꯌꯥꯝꯅ ꯁꯣꯟꯖꯤꯜꯂꯦ꯫" "ꯀꯩꯝꯇ ꯈꯟꯅꯨꯁꯦ꯫ ꯑꯃꯥꯏꯕ ꯑꯍꯩꯕ ꯑꯃ ꯌꯦꯡꯅꯕ ꯇꯧꯁꯦ꯫" "ꯑꯃꯥꯏꯕꯗꯤ ꯌꯦꯡꯂꯤꯌꯦ꯫ ꯀꯩꯁꯨ ꯇꯧꯔꯣꯏ, ꯑꯍꯜ ꯑꯣꯏꯁꯤꯜꯂꯛꯄꯒꯤꯅꯦ ꯍꯥꯏꯌꯦ꯫" "ꯑꯗꯨꯗꯤ ꯀꯩꯁꯨ ꯇꯧꯔꯣꯏꯗ꯫ ꯀꯥ ꯍꯦꯟꯅ ꯄꯥꯈꯠꯀꯅꯨ꯫ ꯑꯗꯣ ꯊꯥꯗꯣꯏ꯫" "ꯀꯩ ꯍꯥꯏꯒꯦ ꯇꯥ ꯅꯤꯡꯊꯦꯝ?" "ꯏꯕꯥꯅꯤ ꯂꯨꯍꯣꯡꯉꯁꯤꯔꯣ?" "ꯏꯁ, ꯉꯝꯃꯔꯣꯏ꯫ ꯑꯩ ꯑꯩꯈꯣꯏ ꯑꯕꯣꯛ ꯑꯁꯣꯟꯕꯤ ꯊꯥꯗꯣꯛꯄ ꯉꯝꯃꯣꯏ꯫" "ꯑꯕꯣꯛꯀꯤꯕꯨ ꯀꯩꯅꯣ? ꯏꯕꯥꯅꯤ ꯆꯪꯗꯅ ꯌꯦꯡꯁꯤꯜꯂꯒ ꯂꯣꯏꯔꯦ꯫" "ꯑꯗꯨ ꯇꯥ ꯅꯤꯡꯊꯦꯝ, ꯏꯃꯥꯅꯕꯨ ꯑꯩꯕꯨ ꯅꯨꯡꯁꯤꯅ ꯇꯧꯕꯤꯒꯗ꯭ꯔꯅꯦ? ꯏꯃꯥꯅ ꯑꯩꯕꯨ ꯃꯃꯧ ꯑꯣꯏꯕ ꯄꯥꯝꯂꯝꯒꯗ꯭ꯔꯥ? ꯂꯝꯖꯥ ꯃꯆꯥꯅꯤ ꯍꯥꯏꯗꯨꯅ ꯑꯩꯕꯨ ꯃꯃꯧ ꯑꯣꯏꯅꯤꯡꯒꯗ꯭ꯔꯅꯦ?" "ꯊꯥꯗꯣꯏ, ꯏꯃꯥꯅ ꯅꯪꯕꯨ ꯅꯨꯡꯁꯤꯅ ꯇꯧꯒꯅꯤ꯫ ꯀꯩꯒꯤ ꯃꯃꯧ ꯑꯣꯏꯅꯤꯡꯂꯣꯏ? ꯍꯣꯏ, ꯏꯃꯥꯗꯣ ꯑꯆꯥꯎꯔꯝꯕꯨꯗꯤ ꯈꯔ ꯀꯥꯏ꯫ ꯑꯗꯨ ꯑꯣꯏꯔꯕꯁꯨ ꯅꯣꯡꯃꯗꯤ ꯅꯪꯕꯨ ꯁꯣꯏꯗꯅ ꯃꯃꯧ ꯑꯃꯒꯨꯝ ꯈꯟꯅꯤꯌꯦ꯫" "ꯏꯃꯥꯅ ꯃꯃꯧ ꯑꯣꯏꯅ ꯈꯟꯕ ꯉꯝꯗ꯭ꯔꯗꯤ ꯀꯃꯥꯏ ꯇꯧꯕ? ꯃꯤꯅꯁꯨ ꯆꯤꯕꯣꯟ ꯆꯤꯕꯣꯟ ꯑꯗꯨꯝ ꯍꯥꯏ ꯍꯥꯏ ꯑꯩꯁꯦ ꯃꯃꯧ ꯑꯣꯏꯕ ꯄꯥꯝꯗꯦꯅ꯫" "ꯌꯥꯔꯦꯁꯦ, ꯅꯪꯒꯤꯗꯃꯛ ꯑꯩꯅ ꯂꯦꯡꯗꯅ ꯂꯩꯔꯗꯤ ꯌꯥꯔꯕ ꯅꯠꯇ꯭ꯔꯣ? ꯑꯩꯒ ꯂꯨꯍꯣꯡꯂꯒ ꯅꯪ ꯏꯃꯥꯒ ꯑꯣꯏꯅ ꯂꯩꯃꯤꯟꯅꯧꯒꯦ ꯍꯥꯏꯔꯕ? ꯀꯩꯅꯣ ꯈꯪꯗꯦꯕ꯫" "ꯇꯥꯅꯤꯡꯊꯦꯝ, ꯑꯩꯗꯤ ꯏꯃꯥ ꯄꯥꯕꯒꯤ ꯃꯤꯅꯨꯡꯁꯤ ꯃꯈꯥꯗ ꯂꯩꯕ ꯄꯥꯝꯃꯤ꯫ ꯄꯤꯛꯂꯤꯉꯩꯗꯒꯤ ꯍꯧꯅ ꯏꯃꯥ ꯄꯥꯕꯅ ꯆꯤꯀꯣꯟ ꯅꯥꯀꯣꯟꯕꯤꯔꯛꯇ꯭ꯔꯕ ꯃꯆꯥ ꯑꯣꯏꯕꯅ ꯏꯅꯦꯝ ꯏꯀꯨ ꯑꯅꯤꯒꯤ ꯃꯤꯅꯨꯡꯁꯤ ꯃꯈꯥꯗ ꯍꯤꯡꯕ ꯄꯥꯝꯃꯤ꯫" "ꯊꯥꯗꯣꯏ, ꯅꯪꯒꯤ ꯑꯄꯥꯝꯕ ꯏꯃꯥ ꯄꯥꯕꯒꯤ ꯃꯤꯅꯨꯡꯁꯤꯗꯣ ꯅꯣꯡꯃ ꯅꯠꯇ꯭ꯔꯒ ꯅꯣꯡꯃ ꯁꯣꯏꯗꯅ ꯐꯪꯍꯟꯒꯅꯤ꯫ ꯑꯗꯨꯕꯨ ꯅꯪꯁꯨ ꯑꯈꯥꯡ ꯀꯟꯕꯤ ꯑꯃꯗꯤ ꯑꯣꯏꯒꯗꯕꯅꯤ꯫" "ꯑꯣꯏꯒꯦ꯫ ꯑꯩꯁꯨ ꯑꯈꯥꯡ ꯀꯟꯕꯤ ꯂꯩꯕꯥꯛꯂꯩꯒꯨꯝ꯫" ꯅꯨꯃꯤꯗꯥꯡꯒꯤ ꯃꯇꯝꯅꯤ꯫ ꯁꯈꯤꯅ, "ꯏꯁꯨ ꯊꯣꯏꯕꯤ, ꯉꯁꯤꯗꯤ ꯑꯕꯣꯛ ꯋꯥ ꯑꯃ ꯍꯥꯏꯒꯦ꯫ ꯏꯁꯨ ꯌꯥꯗꯕ ꯌꯥꯔꯣꯏ꯫" "ꯀꯩ ꯋꯥꯅꯣ ꯑꯕꯣꯛ?" "ꯑꯕꯣꯛꯅ ꯏꯁꯨꯕꯨ ꯂꯨꯍꯣꯡꯕꯤꯔꯒꯦ ꯍꯥꯏꯅ ꯈꯜꯂꯤ꯫ ꯏꯁꯨꯒꯤ ꯈꯪꯅꯖꯕ ꯂꯩꯔꯕꯗꯤ ꯑꯍꯜ ꯂꯃꯟ ꯊꯥꯔꯛꯑꯣ ꯍꯥꯏꯔꯣ꯫ ꯑꯕꯣꯛꯅ ꯍꯤꯡꯂꯤꯉꯩ ꯏꯁꯨꯅ ꯃꯐꯝ ꯆꯥꯅ ꯂꯩꯈꯤꯕꯗꯣ ꯑꯕꯣꯛ ꯌꯦꯡꯕ ꯄꯥꯝꯃꯦ꯫" "ꯑꯕꯣꯛ, ꯑꯩ ꯑꯕꯣꯛꯄꯨ ꯊꯥꯗꯣꯛꯇꯨꯅ ꯆꯠꯄ ꯉꯝꯃꯣꯏꯌꯦ꯫" "ꯍꯩ ꯑꯉꯥꯎꯕꯤ, ꯀꯔꯤꯒꯤ ꯀꯞꯂꯤꯕꯅꯣ? ꯅꯤꯡꯉꯣꯜ ꯍꯥꯏꯕꯁꯤꯗꯤ ꯃꯁꯥꯒꯤ ꯑꯁꯦꯡꯕ ꯌꯨꯝꯅꯥꯛ ꯂꯩꯇꯦ ꯍꯥꯏꯔꯤꯕꯗꯨꯅꯤ꯫ ꯑꯗꯨꯅ ꯅꯣꯡꯃ ꯅꯠꯇ꯭ꯔꯒ ꯅꯣꯡꯃ ꯀꯥꯏꯅꯒꯗꯧꯔꯕ ꯂꯩꯔꯕ, ꯏꯃꯪ ꯏꯈꯨꯠꯅ ꯂꯥꯝꯕ ꯐꯪꯂꯕ ꯑꯕꯣꯛꯀꯤꯗꯃꯛ ꯏꯁꯨꯅ ꯑꯗꯨꯝꯅ ꯇꯧꯒꯅꯨ꯫ ꯌꯦꯡꯉꯨ, ꯑꯩꯈꯣꯏ ꯃꯤꯑꯣꯏꯕꯁꯤ ꯑꯗꯨꯃꯛ ꯅꯨꯡꯁꯤ ꯂꯩꯍꯟꯅꯤꯡꯉꯦ ꯍꯥꯏꯗꯅ ꯑꯗꯨꯃꯛ ꯂꯦꯡꯗꯅ ꯂꯩꯒꯗꯕ ꯅꯠꯇꯦ꯫ ꯅꯣꯡꯃ ꯅꯠꯇ꯭ꯔꯒ ꯅꯣꯡꯃ ꯀꯥꯏꯅꯒꯗꯧꯔꯕ ꯉꯥꯛꯇꯅꯤ꯫ ꯉꯁꯤ ꯁꯤꯅꯤ, ꯍꯌꯦꯡ ꯁꯤꯅꯤ ꯈꯪꯗ꯭ꯔꯕ ꯑꯩꯒꯤꯗꯃꯛ ꯏꯁꯨ ꯊꯣꯏꯕꯤ, ꯅꯪꯅ ꯈꯟꯒꯅꯨ꯫ ꯑꯕꯣꯛꯇꯤ ꯏꯁꯨꯅ ꯃꯐꯝ ꯆꯥꯅ ꯂꯩꯈꯤꯕꯗꯨ ꯌꯦꯡꯕ ꯄꯥꯝꯃꯤ꯫ ꯑꯗꯨꯅ ꯑꯕꯣꯛ ꯂꯩꯔꯤꯉꯩ ꯑꯕꯣꯛꯀꯤ ꯑꯄꯥꯝꯕꯁꯦ ꯏꯁꯨꯅ ꯊꯨꯡꯍꯜꯂꯨꯀꯣ ꯏꯕꯦꯝꯃ꯫" ꯊꯥꯗꯣꯏ ꯃꯕꯣꯛꯀꯤ ꯋꯥꯍꯩ ꯑꯁꯤꯗ ꯃꯤꯠꯂꯨ ꯂꯥꯏꯖ ꯇꯔꯪ ꯁꯤꯟꯊꯈꯤꯕ ꯈꯪꯍꯧꯗꯦ꯫ ꯄꯤꯛꯂꯤꯉꯩꯗꯒꯤ ꯃꯃꯥ ꯃꯄꯥ ꯁꯛꯅ ꯌꯣꯛꯂꯛꯄꯤ ꯃꯕꯣꯛ ꯃꯥꯒꯤ ꯉꯁꯤ ꯍꯥꯏꯔꯛꯂꯤꯕ ꯋꯥꯍꯩꯁꯤꯡ ꯑꯁꯤ ꯇꯥꯕꯗ ꯈꯪꯍꯧꯗ ꯃꯐꯝꯗꯒꯤ ꯃꯕꯣꯛꯄꯨ ꯁꯦꯠꯇꯨꯅ ꯄꯨꯈꯤꯕꯒꯨꯝ ꯏꯍꯥꯡ ꯍꯥꯡꯕ ꯃꯥꯂꯪꯒꯤ ꯏꯄꯥꯛꯇ ꯃꯄꯥꯡ ꯀꯅꯥꯁꯨ ꯂꯩꯇ꯭ꯔꯕ ꯅꯥꯏꯇꯣꯝ ꯇꯥꯕ ꯆꯦꯛꯂꯥ ꯑꯃꯒꯨꯝ ꯑꯣꯏꯍꯧꯔꯅꯤꯀꯣ꯫ ꯃꯕꯣꯛꯅ ꯊꯥꯗꯣꯛꯄꯤꯔꯝꯕ ꯃꯤꯀꯨꯞ ꯑꯗꯨꯗꯗꯤ ꯊꯥꯗꯣꯏꯒꯤꯅꯤ ꯍꯥꯏꯕꯗ ꯀꯅꯥꯁꯨ ꯂꯩꯖꯗ꯭ꯔꯕ ꯃꯤꯁꯛ꯫ ꯀꯂꯛ ꯃꯤꯍꯧ ꯆꯥꯎꯕ ꯇꯥꯏꯕꯪ ꯑꯁꯤꯗ ꯀꯔꯝꯅ ꯍꯤꯡꯒꯅꯤ? ꯈꯟꯖꯤꯜꯂꯨꯕ ꯃꯤꯀꯨꯞꯇ ꯋꯥꯈꯜ ꯐꯨꯝꯕꯪꯅꯩ꯫ ꯑꯁꯨꯝꯅ ꯍꯤꯡꯃꯤꯟꯅꯔꯤꯕ ꯃꯤꯑꯣꯏ ꯈꯨꯗꯤꯡ ꯅꯣꯡꯃ ꯅꯠꯇ꯭ꯔꯒ ꯅꯣꯡꯃ ꯇꯥꯏꯕꯪ ꯀꯨꯝꯍꯩ ꯌꯥꯎꯕ ꯂꯣꯏꯗꯨꯅ ꯅꯣꯡꯃꯗꯤ ꯂꯣꯏꯅ ꯀꯥꯏꯅꯈꯤꯒꯅꯤ ꯅꯨꯡꯁꯤꯗ꯭ꯔ ꯄꯨꯟꯁꯤꯁꯤ꯫ ꯄꯨꯟꯁꯤ ꯑꯁꯤꯒꯤ ꯂꯝꯕꯤꯗ ꯊꯦꯡꯅꯔꯤꯕ ꯃꯈꯜ ꯀꯌꯥꯒꯤ ꯃꯤꯁꯛ ꯀꯅꯥꯒꯁꯨ ꯂꯣꯏꯅꯗꯨꯅ ꯆꯠꯃꯤꯟꯅꯔꯣꯏ꯫ ꯏꯗꯣꯝ ꯂꯥꯛꯄ ꯄꯨꯟꯁꯤꯅꯤ, ꯏꯗꯣꯝ ꯍꯟꯈꯤꯅꯤ꯫ ꯑꯩꯒꯤ ꯄꯨꯟꯁꯤ ꯂꯤꯂꯥ ꯂꯣꯏꯔꯛꯄ ꯃꯤꯀꯨꯞ, ꯏꯗꯣꯝ ꯑꯔꯣꯏꯕ ꯃꯤꯀꯨꯞ ꯑꯣꯏꯈꯤꯅꯤ꯫ ꯈꯜꯂꯨ ꯈꯜꯂꯨꯔꯒ ꯄꯨꯟꯁꯤ ꯑꯁꯤ ꯇꯁꯦꯡꯅ ꯅꯨꯡꯁꯤ꯫ ꯑꯁꯨꯝꯅ ꯃꯇꯝ ꯈꯔꯁꯨ ꯍꯧꯈ꯭ꯔꯦ꯫ ꯃꯦꯝꯆꯥꯅ, "ꯍꯣ, ꯃꯣꯏ ꯄꯥꯕ ꯇꯥꯕꯤꯔꯤꯕ꯭ꯔꯣ? ꯑꯩ ꯏꯇꯥ ꯍꯣꯏꯗ ꯆꯠꯂꯨꯒꯦ꯫ ꯏꯈꯨꯠ ꯆꯥꯕꯤ ꯏꯃꯧ ꯍꯥꯏꯅꯔꯨꯒꯦ꯫" ꯊꯣꯏꯕꯅ, "ꯀꯔꯤꯑꯕ? ꯅꯨꯄꯥ ꯎꯅꯔꯨꯒꯦꯕ? ꯑꯁꯨꯛ ꯊꯛ ꯈꯥ ꯈꯪꯗꯕ ꯃꯋꯥ ꯃꯄꯨꯔꯣꯏꯕ ꯑꯩ ꯑꯃ ꯂꯩꯅ ꯂꯩꯅ ꯅꯨꯄꯥ ꯎꯅꯒꯦ ꯍꯥꯏꯕ ꯉꯝꯂꯤꯕ ꯅꯆꯤꯟꯗꯣ ꯊꯨꯒꯥꯏꯒꯦ ꯈꯪꯂꯤꯗꯅ꯫ ꯊꯣꯏꯕ ꯑꯩꯅ ꯅꯨꯡꯁꯤꯗꯅ ꯁꯨꯝ ꯋꯥ ꯉꯥꯡꯗꯕꯁꯤꯗ ꯊꯛ ꯁꯨꯝ ꯁꯨꯝ ꯀꯥꯔꯛꯏꯅꯦ ꯅꯨꯄꯤ ꯅꯪ꯫" "ꯍꯣ, ꯀꯔꯤꯅꯣ? ꯅꯨꯄꯥ ꯎꯅꯔꯨꯒꯦ ꯍꯥꯏꯕ ꯅꯠꯇꯤꯌꯦ, ꯏꯃꯧ ꯍꯥꯏꯅꯔꯨꯒꯦ ꯍꯥꯏꯕꯅꯦ꯫" "ꯑꯩ ꯇꯥꯅꯤꯡꯗꯦꯗ, ꯅꯔꯩꯒꯗꯨ ꯀꯣꯟꯁꯤꯟꯅꯗꯅ ꯇꯧꯔꯛꯀꯅꯨ꯫ ꯃꯗꯨꯗ ꯄꯪꯊꯒꯗꯕ ꯊꯣꯏꯕ ꯅꯠꯇꯦ꯫ ꯄꯦꯜꯂꯦꯗꯀꯣ ꯑꯩꯗꯤ꯫ ꯃꯁꯤꯒꯤ ꯁꯤꯒꯩꯖꯟꯁꯤꯗ ꯑꯩꯕꯨ ꯀꯃꯥꯏ ꯂꯩꯔꯛꯄꯅꯣꯕ?" "ꯀꯔꯤꯑꯕ? ꯑꯩꯕꯨ ꯃꯤꯅꯨꯈꯥꯡ ꯁꯤꯖꯈ꯭ꯔꯣ, ꯅꯪ ꯅꯨꯡꯉꯥꯏꯅ ꯂꯩꯍꯧꯔꯒꯦ ꯍꯥꯏꯕ? ꯐꯩ, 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 ꯐꯩ꯫ ꯂꯩꯇꯣꯟꯗ ꯁꯔꯨ ꯄꯥꯟꯗꯦ ꯍꯥꯏꯕꯒꯤ ꯃꯇꯥꯒꯨꯝ ꯉꯥꯡꯅꯤꯡꯕꯗ ꯉꯥꯡꯂꯤꯕ ꯅꯆꯤꯟꯗꯣ ꯊꯨꯒꯥꯏꯒꯦ ꯈꯪꯅꯤ꯫" ꯑꯁꯤ ꯍꯥꯏꯗꯨꯅ ꯊꯣꯏꯕ ꯆꯩ ꯊꯤꯕ ꯍꯧꯔꯛꯏ꯫ ꯃꯦꯝꯆꯥ ꯃꯄꯨꯔꯣꯏꯕ ꯇꯥꯅꯕ ꯍꯥꯏꯗꯨꯅ ꯀꯟꯅ ꯍꯥꯏꯔꯛꯂꯝꯃꯤ꯫ "ꯀꯔꯤꯅꯣ ꯃꯣꯏ ꯃꯄꯥꯅ ꯋꯥꯈꯜ ꯄꯪꯁꯥꯅ ꯁꯥꯒꯠꯇꯨꯅ ꯉꯥꯡꯂꯤꯕꯗꯨꯕꯣ? ꯑꯩ ꯏꯇꯥ ꯂꯦꯝꯕꯤ ꯍꯣꯏꯗ ꯆꯠꯂꯨꯒꯦ꯫ ꯃꯥꯒꯤ ꯃꯆꯥꯗꯣ ꯏꯃꯧ ꯑꯣꯏꯅ ꯍꯥꯏꯅꯔꯨꯒꯦ ꯍꯥꯏꯕꯅꯦ꯫ ꯃꯣꯏ ꯃꯄꯥꯅ ꯁꯦꯔꯥꯟ ꯇꯨꯔꯥꯟ ꯇꯥꯔꯒ ꯀꯔꯤꯅꯣ ꯍꯥꯏꯕꯅꯤꯗ ꯇꯧꯕꯤꯔꯤꯁꯦ?" "ꯑꯣ, ꯑꯩꯗꯤ ꯚꯥꯞ ꯂꯥꯟꯅ ꯈꯜꯂꯨꯔꯦꯗꯅ꯫ ꯃꯃꯥ, ꯅꯆꯥ ꯅꯤꯡꯊꯦꯝꯒꯤ ꯅꯨꯄꯤꯗꯤ ꯃꯥ ꯃꯁꯥꯒꯤ ꯑꯄꯥꯝꯕ ꯈꯟꯖꯅꯤ꯫ ꯅꯆꯥꯒꯤ ꯑꯄꯥꯝꯕꯗ ꯃꯃꯥ ꯅꯪꯅ ꯀꯛꯁꯥꯕꯤ ꯁꯥꯒꯅꯨ꯫ ꯀꯣꯟꯅ ꯆꯣꯞꯀꯅꯤꯀꯣ ꯍꯥꯏꯔꯤꯕꯁꯤꯅꯤ꯫" "ꯍꯣ, ꯑꯩꯗꯤꯅꯦ, ꯂꯥꯏꯔꯕꯤ, ꯃꯕꯣꯛꯅ ꯌꯣꯛꯄꯤ ꯅꯨꯄꯤꯗꯨꯗꯤ ꯏꯃꯧ ꯑꯣꯏꯕ ꯄꯥꯝꯗꯤꯌꯦ꯫ ꯑꯗꯨꯅ ꯏꯈꯨꯠ ꯆꯥꯕꯤ ꯏꯃꯧ ꯍꯥꯏꯅꯕ ꯆꯠꯂꯕꯅꯤ꯫" ꯑꯁꯤ ꯍꯥꯏꯗꯨꯅ ꯃꯦꯝꯆꯥ ꯆꯠꯈꯤꯔꯝꯃꯤ꯫ ꯅꯨꯃꯤꯗꯥꯡꯒꯤ ꯃꯇꯝꯅꯤ꯫ ꯃꯦꯝꯆꯥ ꯆꯥꯛ ꯆꯥꯅ ꯆꯥꯅ ꯅꯤꯡꯊꯦꯝꯗ ꯑꯣꯟꯁꯤꯟꯗꯨꯅ, "ꯑꯆꯧꯕ, ꯉꯁꯤꯗꯣ ꯏꯃꯥ ꯏꯇꯥ ꯂꯦꯝꯕꯤ ꯍꯣꯏꯗ ꯆꯠꯂꯦ꯫ ꯃꯥꯒꯤ ꯃꯆꯥ ꯅꯤꯉꯣꯜꯗꯣ ꯏꯃꯧ ꯑꯣꯏꯖꯔꯒꯦ ꯍꯥꯏꯔꯝꯃꯦ꯫ ꯃꯈꯣꯏꯁꯨ ꯍꯔꯥꯎ ꯍꯔꯥꯎ ꯍꯦꯛꯇ ꯌꯥꯊꯣꯔꯛꯏ꯫ ꯃꯁꯛꯅ ꯃꯁꯛ ꯐꯖꯔꯤꯕ, ꯑꯩꯅ ꯄꯥꯝꯕ ꯏꯃꯧ ꯍꯥꯏꯗꯣ ꯍꯦꯛ ꯊꯣꯛꯏ꯫" "ꯑꯁ, ꯏꯃꯥ, ꯌꯥꯝ ꯇꯥꯅꯤꯡꯗꯦꯀꯣ꯫ ꯆꯥꯛꯁꯦ ꯉꯥꯛꯇ ꯆꯥꯒꯦ꯫ ꯏꯃꯥꯒꯤ ꯍꯧꯅꯕꯤ ꯃꯇꯥꯡ ꯃꯇꯝ ꯈꯪꯗꯈꯩ ꯏꯃꯧ ꯏꯃꯧ ꯇꯧꯕꯗꯣ ꯇꯧꯔꯛꯀꯅꯨ꯫ ꯑꯩꯗꯤ ꯍꯥꯟꯅꯗꯩ ꯍꯥꯏꯈ꯭ꯔꯕꯗꯨꯅꯤ, ꯑꯩꯒꯤ ꯑꯄꯥꯝꯕ ꯂꯩꯖꯩ ꯍꯥꯏꯗꯅ꯫ ꯃꯁꯤꯗ ꯏꯃꯥꯅ ꯇꯥꯕꯤꯗ꯭ꯔꯗꯤ ꯏꯃꯥꯅ ꯍꯥꯏꯅꯔꯨꯕ ꯅꯨꯄꯤꯗꯨꯅ ꯏꯃꯥꯒꯤ ꯍꯦꯛ ꯂꯨꯍꯣꯡꯉꯨ꯫ ꯃꯇꯣꯏꯅꯔꯤꯅꯦ ꯅꯪ꯫ ꯃꯃꯥ ꯑꯩꯉꯣꯟꯗꯒ ꯃꯆꯤꯟꯒ ꯁꯤ ꯈꯨꯝꯂꯗꯅ꯫ ꯑꯩꯅ ꯄꯥꯝꯗꯦ ꯌꯥꯗꯦ ꯍꯥꯏꯕ ꯊꯕꯛꯇꯣ ꯍꯟꯖꯤꯟ ꯍꯟꯖꯤꯟ ꯇꯧꯔꯕꯗꯤ ꯑꯩꯁꯨ ꯑꯩꯒꯤ ꯑꯄꯥꯝꯕ ꯇꯧꯕ ꯇꯥꯕꯅꯤ꯫ ꯅꯥꯎꯕꯅ, "ꯏꯃꯥ, ꯌꯥꯔꯦꯗ꯫ ꯆꯥꯛ ꯆꯥꯕꯁꯤꯗ ꯅꯠꯇ꯭ꯔꯗꯤ ꯅꯃꯧ ꯅꯨꯄꯤ ꯊꯤꯕꯒꯤ ꯋꯥꯔꯤ ꯁꯥꯕꯗꯣ ꯃꯇꯝ ꯂꯩꯖꯗ꯭ꯔꯕꯣ? ꯆꯥꯛꯁꯦ ꯑꯝꯇ ꯇꯨꯃꯤꯟ ꯇꯨꯃꯤꯟ ꯆꯥꯁꯤ꯫" "ꯍꯩ, ꯅꯪ ꯃꯁꯨꯅꯤ꯫ ꯑꯩꯅ ꯄꯥꯝꯗꯕ ꯅꯨꯄꯤ ꯄꯨꯁꯤꯜꯂꯛꯄ ꯌꯥꯔꯣꯏ ꯍꯥꯏꯔꯤꯕꯁꯤꯅꯤ, ꯈꯪꯂꯕ꯭ꯔꯥ?" "ꯍꯣꯏ, ꯍꯣꯏ, ꯍꯣꯏ, ꯄꯨꯁꯤꯜꯂꯛꯑꯣꯏꯌꯦ꯫ ꯏꯃꯥꯅ ꯄꯥꯝꯖꯕꯤ ꯅꯨꯄꯤ ꯊꯤꯍꯟꯗꯣꯏꯅꯤ꯫ ꯑꯗꯨꯒ ꯏꯃꯥꯅ ꯄꯥꯝꯅ ꯊꯤꯔꯛꯄꯤ ꯅꯃꯧ ꯅꯨꯄꯤꯗꯨꯅ ꯑꯣꯠꯍꯟꯗꯣꯏꯅꯤ꯫" "ꯍꯩ ꯆꯟꯗꯥꯟ, ꯅꯪ ꯃꯁꯨ ꯐꯔꯣꯏꯗꯧꯔꯤ꯫ ꯃꯃꯥ ꯑꯩꯒꯤ ꯄꯨꯛꯅꯤꯡꯒꯤ ꯏꯍꯨꯜ ꯈꯪꯕꯤꯕ ꯀꯅꯥꯁꯨ ꯂꯩꯇꯦ ꯍꯥꯏꯔꯤꯕꯁꯤꯅꯤ ꯌꯨꯝꯁꯤꯗ꯫" ꯊꯣꯏꯕꯅ, "ꯑꯍꯩ ꯃꯃꯥ, ꯀꯔꯤꯅꯣ ꯅꯪꯅ ꯉꯁꯥꯏ ꯃꯈꯩ ꯄꯦꯗ꯭ꯔꯣꯡ ꯄꯦꯗ꯭ꯔꯣꯡ ꯉꯥꯡꯂꯝꯃꯒ ꯍꯧꯖꯤꯛꯅ ꯀꯞꯁꯤꯟꯅꯕꯒꯤ ꯃꯑꯣꯡꯒ ꯇꯧꯔꯤꯗꯨꯅ? ꯅꯪꯒꯤꯁꯤ ꯀꯞꯄꯤꯕ ꯀꯥꯏꯗꯨꯔꯣ? ꯀꯞꯄꯗꯤ ꯏꯔꯦꯟꯖꯅ ꯀꯞꯄꯨꯅꯦꯍꯦ꯫ ꯀꯞ ꯀꯞꯇꯅ ꯆꯥꯛ ꯆꯥꯔꯤꯅꯦ ꯇꯧꯔꯤꯗꯣ꯫ ꯀꯔꯤ ꯀꯔꯤ ꯌꯥꯝ ꯃꯥꯜꯂꯤꯀꯣ ꯅꯪ?" "ꯌꯥꯔꯦ, ꯃꯈꯣꯏ ꯃꯄꯥꯁꯨꯅꯤ꯫ ꯌꯨꯝꯁꯤꯗ ꯑꯩꯒꯤ ꯃꯤ ꯀꯅꯥꯁꯨ ꯂꯩꯇꯦ ꯍꯥꯏꯔꯤꯁꯤꯅꯤꯀꯣ꯫" "ꯀꯔꯤꯑꯕ? ꯍꯧꯖꯤꯛꯄꯨ ꯅꯌꯨꯝ ꯑꯃꯨꯛ ꯄꯥꯟꯒꯦ ꯍꯥꯏꯕ? ꯅꯪꯒꯤꯗꯣ ꯑꯩꯕꯨ ꯎꯁꯤꯠꯇ꯭ꯔꯤꯕ꯭ꯔꯥ? ꯍꯥ, ꯃꯃꯥ?" "ꯀꯞꯁꯤꯟꯅꯕꯅꯒ ꯀꯞꯐꯝ ꯈꯪꯕ ꯖꯥꯠ ꯅꯠꯇꯦꯗ, ꯃꯦꯝꯆꯥ ꯑꯩꯅ ꯇꯧꯔꯤꯁꯦ꯫ ꯍꯣ, ꯀꯔꯤꯅꯣ? ꯃꯣꯏ ꯃꯄꯥꯅ ꯁꯦꯔꯥꯟ ꯇꯨꯔꯥꯟ ꯄꯪꯇꯥꯗ ꯇꯥꯔꯒ ꯑꯩꯕꯨ ꯂꯥꯟꯅ ꯎꯕꯤꯔꯤꯁꯦ ꯀꯔꯤꯒꯤꯅꯣ?" ꯅꯤꯡꯊꯦꯝꯅ, "ꯆꯥꯛꯀꯁꯦ ꯆꯥꯐꯝ ꯈꯪꯗꯦ꯫ ꯀꯃꯥꯏꯅ ꯇꯧꯗꯣꯏꯅꯣ ꯈꯪꯗꯦ ꯑꯩꯈꯣꯏ ꯏꯃꯨꯡꯁꯦ꯫ ꯇꯔꯥꯁꯦ ꯏꯁꯝ ꯁꯝꯅꯗ꯭ꯔꯦꯕ꯫" ꯑꯁꯤ ꯍꯥꯏꯗꯨꯅ ꯅꯤꯡꯊꯦꯝ ꯊꯣꯛꯈꯤꯔꯝꯃꯤ꯫ ꯑꯁꯨꯝꯅ ꯅꯣꯡꯃꯗꯒꯤ ꯅꯤꯅꯤ, ꯅꯤꯅꯤꯗꯒꯤ ꯍꯨꯝꯅꯤ, ꯃꯇꯝꯗꯤ ꯈꯥꯝꯕ ꯌꯥꯗ ꯍꯧꯈꯤꯔꯝꯃꯤ꯫ ꯑꯁꯨꯝꯅ ꯃꯇꯝꯒꯤ ꯈꯣꯡꯂꯩ ꯃꯇꯨꯡ ꯏꯟꯅ ꯅꯤꯡꯊꯦꯝ ꯑꯃꯗꯤ ꯊꯥꯗꯣꯏꯁꯨ ꯆꯦꯜꯂꯛꯂꯝꯃꯤ꯫ ꯃꯦꯝꯆꯥ ꯃꯥꯅ ꯄꯥꯝꯗꯕ ꯅꯨꯄꯤ ꯄꯨꯁꯤꯜꯂꯛꯑꯦ ꯍꯥꯏꯕꯒꯤꯗꯃꯛ ꯃꯦꯝꯆꯥ ꯃꯅꯥ ꯄꯥꯏꯕ ꯌꯥꯗꯕ ꯃꯈꯩ ꯁꯥꯎꯔꯝꯃꯤ꯫ ꯑꯗꯨꯕꯨ ꯀꯔꯤꯗꯤ ꯎꯄꯥꯏ ꯂꯩ? ꯃꯆꯥꯅ ꯄꯥꯝꯅ ꯄꯨꯔꯛꯂꯕꯅꯤꯅ ꯂꯨꯍꯣꯡꯕ ꯇꯥꯔꯝꯃꯤ꯫ ꯑꯁꯨꯝꯅ ꯃꯕꯣꯛ ꯁꯈꯤꯅ ꯆꯦꯜꯂꯨꯔꯕꯤ ꯃꯁꯨꯕꯨ ꯀꯨꯏꯅ ꯊꯝꯕ ꯑꯃꯗꯤ ꯃꯥꯁꯨ ꯑꯍꯜ ꯃꯇꯝ ꯑꯣꯏꯁꯤꯜꯂꯛꯄꯅ ꯀꯨꯏꯅ ꯃꯁꯨꯕꯨ ꯌꯨꯝꯗ ꯊꯝꯕ ꯄꯥꯝꯗꯦ ꯍꯥꯏꯗꯨꯅ ꯏꯀꯨꯏ ꯀꯨꯏꯗ ꯑꯗꯨꯃꯛ ꯁꯝꯅ ꯂꯨꯍꯣꯡꯂꯝꯃꯤ꯫ ꯑꯗꯨꯕꯨ ꯃꯦꯝꯆꯥꯗꯤ ꯊꯥꯗꯣꯏꯕꯨ ꯃꯃꯧ ꯑꯣꯏꯕ ꯄꯥꯝꯗꯕꯅ ꯃꯔꯝ ꯑꯣꯏꯗꯨꯅ ꯊꯥꯗꯣꯏꯒꯤ ꯈꯣꯡꯊꯥꯡ ꯈꯨꯗꯤꯡ ꯌꯦꯡꯁꯤꯟꯗꯨꯅ ꯃꯃꯧꯕꯨ ꯆꯩꯊꯥꯡ ꯀꯌꯥ ꯇꯧꯔꯝꯃꯤ꯫ ꯑꯗꯨ ꯑꯣꯏꯔꯕꯁꯨ ꯅꯣꯡꯃꯇ ꯊꯥꯗꯣꯏ ꯃꯅꯦꯝꯒꯤ ꯆꯤꯊꯛꯇ ꯈꯨꯝꯂꯝꯗꯦ꯫ ꯅꯣꯡꯃꯒꯤ ꯅꯨꯃꯤꯠ ꯑꯃꯗꯅꯤ ꯃꯦꯝꯆꯥꯅ, "ꯍꯩ ꯊꯥꯗꯣꯏ, ꯅꯅꯥꯗꯨ ꯇꯥꯗ꯭ꯔꯥ ꯑꯩꯅ ꯉꯁꯥꯏꯗꯒꯤ ꯀꯧꯔꯤꯁꯦ? ꯍꯥ? ꯏꯃꯥ, ꯅꯃꯧ ꯇꯥꯖꯍꯧꯗ꯭ꯔꯦ꯫ ꯀꯔꯤ ꯍꯥꯏꯕꯤꯒꯗꯕꯅꯣ? ꯏꯁ, ꯅꯃꯧ ꯇꯥꯖꯍꯧꯗ꯭ꯔꯦ ꯀꯥꯏꯅ꯫ ꯏꯕꯦꯝꯃ, ꯊꯣꯟꯅ ꯆꯦꯡꯖꯪꯕꯤ, ꯑꯩꯗꯤ ꯅꯪꯁꯦ ꯏꯃꯧ ꯑꯣꯏꯅ ꯈꯟꯗꯦꯅꯦꯍꯦ꯫ ꯌꯨꯝꯁꯤꯒꯤ ꯃꯤꯅꯥꯏ ꯑꯣꯏꯅ ꯎꯏꯅꯦ ꯑꯩꯗꯤ꯫ ꯏꯃꯥ, ꯇꯥꯅꯤꯡꯗꯦ, ꯀꯧꯔꯛꯀꯅꯨ꯫ ꯉꯁꯤ ꯑꯩꯈꯣꯏ ꯀꯔꯤ ꯏꯟꯁꯥꯡ ꯊꯣꯡꯉꯤ? ꯄꯥꯕꯅ ꯑꯆꯝꯕ ꯆꯥꯅꯤꯡꯉꯦ ꯍꯥꯏꯕꯗꯨꯗ ꯀꯥꯡꯁꯣꯏ ꯊꯣꯡꯒꯦꯅ ꯃꯆꯜ ꯁꯦꯝꯂꯝꯃꯤ꯫ ꯏꯁ, ꯅꯣꯏꯒꯤ ꯅꯕꯣꯛ ꯁꯤꯅꯝ ꯅꯝꯕꯤꯗꯨꯒ ꯅꯣꯡꯃ ꯅꯣꯡꯃꯒꯤ ꯑꯐꯪꯕ ꯆꯥꯕꯒꯤ ꯍꯧꯅꯕꯤ ꯂꯤꯆꯠꯇꯣ ꯁꯤꯗꯗꯤ ꯇꯧꯕ ꯌꯥꯔꯣꯏ꯫ ꯑꯗꯨꯒ ꯅꯣꯏꯒꯤ ꯂꯥꯏꯔꯕ ꯅꯌꯨꯝꯗꯨꯗ ꯅꯣꯡꯃꯒꯤ ꯁꯣꯏꯗꯅꯕ ꯍꯥꯏꯗꯅ ꯆꯥꯛꯇ ꯏꯁꯤꯡ ꯇꯣꯠꯂꯒ ꯆꯥꯔꯛꯄꯒꯤ ꯍꯧꯅꯕꯤꯗꯣ ꯇꯧꯔꯛꯀꯅꯨ, ꯈꯪꯂꯕ꯭ꯔꯥ? ꯅꯀꯨꯅ ꯆꯥꯅꯤꯡꯕꯗꯨꯁꯨ ꯍꯪꯉꯨ, ꯑꯗꯨꯒ ꯑꯩꯒꯤꯁꯨ ꯑꯩꯅ ꯆꯥꯅꯤꯡꯕ ꯍꯪꯒꯗꯕꯅꯤ꯫ ꯀꯔꯤꯒꯨꯝꯕ ꯍꯪꯉꯝꯗ꯭ꯔꯕ, ꯅꯪ ꯌꯨꯝꯁꯤꯗ ꯂꯩꯕ ꯌꯥꯔꯣꯏ, ꯈꯪꯂꯕ꯭ꯔꯥ? ꯍꯧꯖꯤꯛꯃꯛ ꯆꯠꯇꯨꯅ ꯀꯩꯊꯦꯜꯗꯒꯤ ꯉꯥ ꯂꯩꯔꯨꯆꯣ, ꯑꯗꯨꯒ ꯉꯥ ꯊꯣꯡꯉꯨ꯫ ꯏꯃꯥ, ꯀꯩꯊꯦꯜ ꯑꯃꯨꯛ ꯊꯣꯛꯑꯒ ꯉꯥ ꯂꯩꯗꯨꯅ ꯂꯩꯔꯕꯗꯤ ꯆꯥꯛ ꯊꯣꯡꯕ ꯊꯦꯡꯉꯅꯤ꯫ ꯏꯃꯥꯒꯤ ꯉꯥꯗꯨꯅ ꯅꯨꯡꯗꯥꯡ ꯑꯣꯏꯅ ꯊꯣꯡꯂꯒꯦ꯫ ꯍꯧꯖꯤꯛꯀꯤꯗꯤ ꯌꯨꯝꯗ ꯂꯩꯕ ꯑꯃ ꯑꯣꯏꯅ ꯍꯥꯏꯕꯤꯌꯨ꯫ ꯑꯗꯨꯒꯤꯁꯨ ꯃꯊꯛꯇ ꯇꯥ ꯅꯤꯡꯊꯦꯝꯁꯨ ꯊꯕꯛ ꯆꯠꯇꯣꯏꯅꯤꯅ ꯑꯃꯨꯛ ꯊꯦꯡꯈꯤꯅꯤꯌꯦ꯫ ꯏꯁ, ꯍꯩꯔꯦꯗ! ꯅꯪ ꯃꯉꯥꯏꯔꯦꯅꯦꯍꯦ ꯍꯩꯔꯤꯁꯦ꯫ ꯑꯁꯤ ꯍꯥꯏꯗꯨꯅ ꯃꯦꯝꯆꯥ ꯊꯥꯗꯣꯏꯒꯤ ꯃꯃꯥꯏꯗ ꯈꯨꯄꯥꯛꯅ ꯊꯥꯔꯝꯃꯤ꯫ ꯈꯪꯕ꯭ꯔꯥ ꯋꯥꯔꯛꯇꯕꯤ? ꯑꯩꯒꯤ ꯆꯤꯟꯊꯛꯇꯒꯁꯨ ꯈꯨꯝꯕ ꯁꯥꯏ꯫ ꯂꯝꯖꯥ ꯃꯆꯥꯒꯤ ꯍꯧꯅꯕꯤ ꯊꯛ ꯈꯥ ꯈꯪꯗꯕ ꯃꯑꯣꯡꯗꯣ ꯌꯨꯝꯁꯤꯗꯗꯤ ꯇꯧꯕ ꯌꯥꯔꯣꯏ, ꯈꯪꯂꯕ꯭ꯔꯥ? ꯊꯣꯏꯕꯅ, ꯍꯩ ꯃꯃꯥ, ꯀꯩꯅꯣ ꯅꯪꯅ ꯏꯃꯧꯗ ꯐꯨꯔꯤꯕꯗꯣ? ꯍꯣ, ꯐꯨꯕ ꯇꯥꯕꯅꯤ꯫ ꯊꯛ ꯈꯥ ꯈꯪꯗ꯭ꯔꯕꯗꯤ ꯈꯔꯁꯨ ꯆꯩ ꯆꯥꯕ ꯇꯥꯕ꯫ ꯀꯔꯤꯕ? ꯏꯃꯧꯕꯨ ꯐꯨꯗꯨꯅ ꯃꯄꯥꯝꯗ ꯆꯠꯈ꯭ꯔꯣ ꯍꯥꯏꯗꯅ ꯇꯥꯜꯂꯤꯕꯅꯦꯕ? ꯍꯩ ꯃꯃꯥ, ꯅꯪ ꯃꯇꯣꯏꯅꯔꯅ? ꯀꯔꯤꯒꯤꯅꯣ ꯅꯪꯅ ꯃꯅꯦꯝ ꯐꯠꯇꯕꯤ ꯑꯣꯏꯔꯤꯁꯦ? ꯉꯁꯤ ꯍꯅꯨꯊꯪꯗ ꯅꯪ ꯅꯅꯝ ꯇꯠꯄ ꯁꯣꯏꯔꯦꯀꯣ ꯅꯪ꯫ ꯃꯣꯏ ꯃꯄꯥꯒꯤꯁꯤ ꯅꯃꯧ ꯃꯤꯆꯪ ꯆꯪꯂꯤꯕ ꯍꯥꯏꯕꯗꯨꯔꯣ? ꯉꯝꯈ꯭ꯔꯦ, ꯉꯝꯈ꯭ꯔꯦ! ꯍꯧꯖꯤꯛꯀꯥꯟꯒꯤ ꯅꯨꯄꯤꯁꯤꯡꯁꯦ ꯃꯋꯥ ꯁꯨꯝꯕꯗꯒꯤ ꯍꯦꯟꯗꯣꯛꯇꯅ ꯃꯀꯨ ꯐꯥꯎꯕ ꯁꯨꯝꯈ꯭ꯔꯦ꯫ ꯅꯥꯎꯕꯅ, ꯀꯩꯅꯣ ꯏꯃꯥ, ꯉꯁꯥꯏꯗꯒꯤ ꯇꯥꯒꯦ ꯌꯥꯎꯅ ꯇꯥꯕꯅꯤ꯫ ꯏꯇꯩꯃꯅ ꯍꯥꯏꯔꯤꯗꯨꯗ ꯀꯌꯥꯝ ꯀꯥꯏꯕ ꯋꯥ ꯌꯥꯎꯒꯦ? ꯏꯇꯩꯃꯗ ꯏꯃꯥꯅ ꯑꯣꯟꯁꯤꯟ ꯑꯣꯟꯁꯤꯟ ꯈꯠꯅꯕ ꯍꯧꯔꯤꯁꯤ ꯀꯩꯒꯤꯅꯣ? ꯇꯨꯃꯤꯟ ꯂꯩꯕ ꯍꯧꯗꯣꯡꯅ ꯆꯐꯨ ꯉꯝꯃꯤ ꯃꯇꯥꯒꯨꯝ ꯏꯇꯩꯃꯅ ꯀꯣꯟꯅ ꯏꯃꯥꯗ ꯅꯩꯁꯤꯜꯂꯛꯄꯗꯨꯔꯣ ꯏꯃꯥꯅ ꯄꯥꯝꯃꯤꯁꯦ? ꯍꯩꯁꯤ ꯒꯩꯖꯟ! ꯅꯣꯏ ꯂꯣꯏꯅ ꯆꯨꯗꯠꯅꯕꯤꯁꯤꯒꯤ ꯃꯤꯆꯪꯗ ꯂꯩꯕꯒꯤ ꯋꯥꯔꯣ, ꯍꯥ? ꯑꯩꯒꯤꯅꯦ ꯍꯥꯏꯕꯗꯤ ꯌꯨꯝꯁꯤꯗ ꯀꯅꯥꯁꯨ ꯂꯩꯕ ꯅꯠꯇꯦ꯫ ꯐꯩ ꯑꯗꯨꯕꯨꯗꯤ, ꯑꯩꯒꯤꯁꯨ ꯏꯈꯨꯠ ꯆꯥꯕ ꯏꯃꯧ ꯑꯇꯣꯝꯕꯤ ꯊꯤꯒꯦ꯫ ꯍꯣꯏ, ꯍꯣꯏ, ꯍꯣꯏ꯫ ꯏꯃꯥꯅ ꯄꯥꯝꯖꯕꯤ ꯅꯃꯧ ꯑꯃ ꯊꯤꯕꯤꯌꯨ ꯑꯩꯒꯤꯗꯤ꯫ ꯑꯗꯨꯒ ꯅꯃꯧꯗꯨꯅ ꯀꯣꯟꯅ ꯏꯃꯥꯗ ꯑꯣꯜꯂꯛꯑꯗꯤ, ꯑꯩꯗꯤ ꯅꯨꯄꯤ ꯃꯤꯆꯪ ꯆꯪꯈꯤꯅꯤꯀꯣ, ꯁꯤꯃꯗꯤ ꯍꯥꯏꯍꯧꯒꯦ꯫" ꯊꯣꯏꯕꯅ, "ꯀꯔꯤꯅꯣ ꯅꯈꯣꯏꯅ ꯉꯥꯡꯅꯔꯤꯕ ꯃꯌꯥꯝꯗꯨꯕꯨ? ꯑꯩꯁꯨ ꯈꯔ ꯃꯈꯩꯗꯤ ꯇꯥꯕ ꯃꯥꯟꯅꯕ ꯋꯥ ꯈꯨꯝꯕꯅꯤ꯫ ꯑꯗꯨꯕꯨ ꯍꯧꯖꯤꯛ ꯍꯧꯖꯤꯛ ꯉꯥꯡꯅꯔꯤꯕ ꯋꯥꯐꯝ ꯑꯗꯨꯗꯤ ꯑꯩ ꯀꯔꯤꯁꯨ ꯈꯪꯗ꯭ꯔꯦ꯫ ꯅꯈꯣꯏ ꯃꯁꯦꯟ ꯃꯥꯟꯅꯔꯒ ꯅꯆꯤꯟ ꯂꯦꯡꯖꯤꯟꯅꯔꯒ ꯑꯩꯕꯨ ꯂꯛꯅꯔꯤꯕ꯭ꯔꯥ?" "ꯑꯣ, ꯑꯗꯨꯕꯨꯔꯣ? ꯏꯃꯥꯁꯦ ꯄꯥꯕ ꯅꯠꯇꯕ ꯅꯨꯄꯥ ꯑꯃ ꯊꯤꯔꯅꯤ ꯍꯥꯏꯔꯤꯌꯦ꯫" "ꯍꯥ? ꯀꯔꯤꯕ? ꯅꯨꯄꯥ ꯑꯇꯣꯞꯄ ꯊꯤꯔꯅꯤꯕ ꯍꯅꯨꯊꯪꯁꯤꯗ? ꯃꯋꯥ ꯌꯥꯝ ꯄꯥꯝꯕ꯭ꯔꯥ ꯍꯥꯏꯕ ꯈꯪꯂꯤꯗꯅ ꯅꯨꯄꯤꯅ꯫" ꯑꯁꯤ ꯍꯥꯏꯗꯨꯅ ꯊꯣꯏꯕ ꯃꯥꯒꯤ ꯅꯨꯄꯤꯕꯨ ꯐꯨꯒꯦ ꯍꯥꯏꯅ ꯇꯧꯔꯝꯃꯤ꯫ ꯃꯦꯝꯆꯥꯁꯨ ꯃꯄꯨꯔꯣꯏꯕꯒꯤ ꯃꯇꯧ ꯑꯗꯨꯗ ꯀꯣꯟꯊꯣꯡꯂꯣꯝꯗ ꯆꯦꯟꯈꯤꯔꯝꯃꯤ꯫ ꯊꯣꯏꯕꯁꯨ ꯑꯗꯨ ꯃꯉꯥꯏ ꯃꯦꯝꯆꯥꯕꯨ ꯍꯜꯂꯛꯄ ꯉꯥꯏꯗꯨꯅ ꯂꯩꯈꯤ꯫ ꯊꯥꯗꯣꯏꯅ, "ꯑꯁ, ꯀꯩꯅꯣ ꯑꯇꯣꯝꯕ ꯅꯪꯅ ꯍꯥꯏꯔꯤꯗꯨꯕꯣ? ꯃꯤꯅ ꯎꯔꯒ ꯀꯩꯅꯦꯅ ꯈꯟꯗꯣꯏꯅꯣ?" "ꯐꯔꯝꯃꯅꯤ ꯑꯁꯤ ꯑꯣꯏꯔꯗꯤ꯫ ꯏꯇꯩꯃ, ꯀꯩꯁꯨ ꯇꯧꯔꯣꯏ, ꯄꯥꯈꯠꯀꯅꯨ꯫ ꯄꯥꯕꯅ ꯃꯤꯃꯥꯡ ꯊꯣꯛꯅꯕ ꯊꯕꯛ ꯈꯛ ꯇꯧꯔꯣꯏ꯫ ꯏꯃꯥꯅ ꯇꯧꯔꯛꯄꯅ ꯇꯧꯔꯛꯄꯅꯤ꯫ ꯋꯥꯏ ꯑꯃ ꯁꯪ, ꯃꯣꯏ ꯃꯇꯩ ꯃꯅꯥꯎ ꯑꯅꯤ ꯂꯩꯇꯕꯁꯦ꯫ ꯏꯇꯩꯃ ꯆꯥꯛ ꯊꯣꯡꯕꯤꯔꯨꯔꯣ, ꯏꯃꯥ ꯂꯥꯛꯇ꯭ꯔꯤꯀꯥꯟꯗ꯫ ꯑꯗꯣ ꯏꯇꯩꯃ, ꯏꯃꯥꯅ ꯉꯥꯡꯁꯛ ꯇꯧꯕꯗ ꯏꯇꯩꯃ ꯁꯥꯎꯅꯨꯀꯣ꯫ ꯏꯃꯥꯁꯦ ꯉꯥꯡꯅꯤ ꯉꯥꯡꯉꯣꯏ ꯈꯪꯗꯕꯅꯤ, ꯃꯀꯣꯛ ꯕꯦꯔꯥ ꯂꯩꯔꯕꯅꯤ꯫" "ꯑꯩ ꯀꯩꯁꯨ ꯈꯟꯗꯦꯗ ꯑꯇꯣꯝꯕ꯫ ꯑꯗꯨꯗꯤ ꯑꯩ ꯆꯥꯛ ꯊꯣꯡꯂꯨꯈꯤꯒꯦꯀꯣ꯫ ꯄꯥꯕꯁꯦ ꯅꯪꯅ ꯈꯔ ꯀꯧꯁꯤꯜꯂꯣ꯫" "ꯍꯣꯏ ꯏꯇꯩꯃ꯫" ꯅꯨꯡꯊꯤꯜꯒꯤ ꯃꯇꯝꯅꯤ꯫ ꯃꯦꯝꯆꯥꯅ, "ꯍꯩ ꯊꯥꯗꯣꯏ! ꯊꯣꯛꯂꯛꯎ ꯂꯥꯎꯅꯦ ꯅꯪꯕꯣ! ꯅꯅꯥ ꯀꯟꯗꯅ ꯂꯩꯌꯨ ꯍꯥꯏꯕ ꯅꯠꯇꯦ꯫ ꯕꯕꯥ ꯂꯥꯛꯑꯣ!" "ꯀꯩ ꯍꯥꯏꯒꯦ ꯏꯃꯥ?" "ꯑꯃꯨꯛ ꯀꯧꯕꯗ ꯁꯠ ꯁꯠ ꯂꯥꯛꯄ ꯀꯩꯗꯧꯒꯦ? ꯃꯁꯤꯗꯩꯁꯤꯗ ꯇꯦꯊꯁꯤꯟꯅꯗꯅ꯫ ꯌꯦꯡꯅꯤꯡꯗꯦꯅꯦ ꯏꯕꯦꯝꯃ꯫ ꯆꯠꯂꯣ, ꯑꯩꯒꯤ ꯐꯤ ꯑꯃꯣꯠꯄ ꯂꯩꯕꯅꯤ, ꯃꯗꯨ ꯁꯨꯔꯨꯁꯨ꯫ ꯍꯣꯔꯦꯟ ꯐꯥꯎꯕꯗ ꯀꯪꯅꯕ ꯁꯨꯒꯗꯕꯅꯤ, ꯈꯪꯂꯕ꯭ꯔꯥ?" "ꯏꯃꯥ, ꯀꯪꯕ ꯉꯝꯗ꯭ꯔꯗꯤ?" "ꯑꯩꯅ ꯍꯥꯏꯔꯤꯁꯦ ꯅꯅꯥꯗꯨ ꯇꯥꯗ꯭ꯔꯣ? ꯌꯦꯠꯇ ꯇꯥꯔꯒ ꯑꯣꯏꯗ ꯐꯥꯎꯗꯣꯛꯄ꯭ꯔꯣ ꯏꯕꯦꯝꯃ? ꯑꯩꯅ ꯇꯧ ꯍꯥꯏꯔꯗꯤ ꯇꯧꯒꯗꯕꯅꯤ꯫ ꯃꯇꯨꯡ ꯃꯅꯥꯎ ꯑꯩꯅ ꯋꯥ ꯑꯃ ꯍꯦꯛ ꯍꯥꯏꯕꯗ ꯑꯩꯒꯤ ꯆꯤꯟꯊꯛꯇ ꯋꯥ ꯍꯥꯏꯔꯛꯂꯕꯗꯤꯅꯦ, ꯃꯦꯝꯆꯥ ꯑꯩꯒꯤ ꯏꯒꯨꯟ ꯈꯪꯒꯗꯕꯅꯤ꯫ ꯆꯠꯂꯣ, ꯅꯁꯛꯇꯨ ꯌꯦꯡꯅꯤꯡꯗꯦ꯫" ꯑꯁꯨꯝꯅ ꯊꯥꯗꯣꯏ ꯋꯥꯔꯕꯁꯨ, ꯃꯅꯦꯝꯒꯤ ꯃꯤꯅꯨꯡꯁꯤ ꯐꯪꯗ꯭ꯔꯕꯁꯨ, ꯅꯣꯡꯃ ꯅꯠꯇ꯭ꯔꯒ ꯅꯣꯡꯃ ꯃꯅꯦꯝ ꯃꯥꯒꯤ ꯃꯤꯅꯨꯡꯁꯤ ꯃꯈꯥꯗ ꯂꯩꯕ ꯐꯪꯂꯛꯈꯤꯅꯤ ꯍꯥꯏꯕꯒꯤ ꯑꯁꯥꯗ ꯂꯩꯔꯝꯃꯤ꯫ ꯊꯥꯗꯣꯏ ꯅꯤꯡꯍꯟꯅꯕ ꯂꯩꯇꯅ ꯍꯤꯡꯂꯤ꯫ ꯄꯨꯟꯁꯤꯕꯨ ꯑꯗꯨꯃꯛ ꯊꯥꯁꯤ ꯑꯣꯏꯗꯨꯅ ꯂꯩꯒꯗ꯭ꯔꯥ? ꯄꯨꯟꯁꯤꯒꯤ ꯑꯔꯣꯏꯕ ꯃꯤꯀꯨꯞ ꯑꯗꯨ ꯐꯥꯎꯕ ꯊꯥꯁꯤ ꯑꯣꯏꯒꯗ꯭ꯔꯥ? ꯑꯣꯏꯔꯣꯏ꯫ ꯅꯣꯡꯃꯗꯤ ꯄꯨꯔꯅꯤꯃꯥ ꯑꯣꯏꯔꯛꯀꯅꯤ ꯍꯥꯏꯕꯒꯤ ꯑꯁꯥ ꯑꯃꯗꯅꯤ ꯉꯁꯤ ꯑꯩꯈꯣꯏꯅ ꯍꯣꯠꯅꯔꯤꯕ꯫ ꯂꯩꯇꯕ ꯅꯠꯇꯦ꯫ ꯇꯥꯏꯕꯪꯄꯥꯟ ꯑꯁꯤꯗ ꯂꯩꯔꯤ ꯃꯃꯥ ꯃꯄꯥ ꯂꯩꯇꯕ ꯀꯌꯥ, ꯊꯦꯡꯅꯗꯕ ꯅꯠꯇꯦ ꯃꯈꯣꯏꯁꯨ ꯑꯋꯥ ꯆꯩꯊꯦꯡ ꯀꯌꯥ꯫ ꯃꯤꯑꯣꯏꯕ ꯈꯨꯗꯤꯡꯃꯛ ꯃꯥꯒꯤ ꯃꯥꯒꯤ ꯑꯣꯏꯕ ꯆꯩꯊꯦꯡ ꯑꯃꯃꯝ ꯃꯥꯌꯣꯛꯅꯔꯤꯕ ꯉꯥꯛꯇꯅꯤ꯫ ꯑꯗꯨꯕꯨ ꯊꯥꯗꯣꯏ ꯃꯥꯗꯤ ꯄꯤꯛꯂꯤꯉꯩꯗꯒꯤ ꯍꯧꯅ ꯋꯥꯖꯔꯛꯂꯕꯅꯤ꯫ ꯑꯗꯨꯕꯨ ꯅꯤꯡꯍꯟꯅꯕ ꯂꯩꯇꯅ ꯉꯥꯏꯔꯤ꯫ ꯃꯅꯦ ꯃꯥꯒꯤ ꯃꯤꯅꯨꯡꯁꯤ ꯃꯈꯥꯗ ꯂꯩꯕ ꯃꯤꯀꯨꯞ ꯊꯥꯗꯣꯏ ꯃꯦꯝꯆꯥꯅ ꯍꯥꯏꯕꯒꯤ ꯃꯇꯨꯡ ꯏꯟꯅ ꯐꯤ ꯁꯨꯔꯝꯃꯤ꯫ ꯑꯁꯨꯝꯅ ꯅꯨꯃꯤꯗꯥꯡ ꯋꯥꯏꯒꯤ ꯃꯇꯝꯅꯤ꯫ ꯃꯦꯝꯆꯥꯅ, "ꯅꯠꯇꯦ, ꯑꯩꯅ ꯍꯥꯏꯕꯗꯤ ꯐꯤꯁꯤꯈꯛ ꯁꯨꯕꯁꯤꯗꯤ ꯀꯪꯅꯕ ꯁꯨ ꯍꯥꯏꯕꯅꯤ꯫ ꯅꯝꯗꯅ ꯍꯦꯛ ꯐꯤꯁꯤꯡꯁꯤ ꯀꯪꯍꯟꯗꯦ ꯍꯥꯏ ꯋꯥꯅꯤ꯫ ꯍꯩ ꯊꯥꯗꯣꯏ, ꯅꯪ ꯁꯤꯗ ꯂꯥꯎ꯫ ꯊꯥꯗꯣꯏ!" "ꯏꯃꯥ, ꯅꯃꯧꯕꯨ ꯀꯧꯕꯕꯨ ꯀꯩ ꯍꯥꯏꯒꯦ?" "ꯑꯩꯅ ꯅꯉꯣꯟꯗ ꯀꯔꯤ ꯍꯥꯏ? ꯐꯤꯁꯦ ꯀꯪꯅꯕ ꯁꯨ ꯍꯥꯏꯕ ꯅꯠꯇ꯭ꯔꯣ? ꯌꯦꯡꯉꯨ, ꯐꯤꯁꯤꯡꯁꯦ ꯑꯃꯠꯇ ꯀꯪꯗ꯭ꯔꯤꯕꯁꯤ꯫" "ꯏꯃꯥ, ꯊꯦꯡꯅ ꯁꯨꯕꯗꯨꯗ ꯀꯪꯕ ꯉꯝꯗꯕꯅꯤ꯫" "ꯈꯨꯝꯕ ꯍꯩꯔꯤꯕ ꯅꯆꯤꯟꯗꯣ ꯊꯨꯒꯥꯏ ꯍꯥꯏꯕ꯭ꯔꯣ? ꯍꯥ? ꯆꯠꯂꯨꯅꯦ, ꯌꯦꯡꯅꯤꯡꯗꯦꯅꯦ꯫ ꯍꯩꯔꯦꯅꯦ ꯅꯆꯤꯟ ꯈꯨꯝꯕꯗꯤ꯫ ꯅꯈꯣꯏꯒꯤ ꯁꯤꯅꯝ ꯅꯝꯕꯤ ꯍꯅꯨꯕꯤꯗꯨꯅ ꯅꯤꯡꯊꯤꯅ ꯇꯥꯛꯄꯤꯔꯛꯑꯕꯅꯤꯅ꯫" "ꯏꯃꯥ!" "ꯍꯦ, ꯅꯪ ꯑꯩꯉꯣꯟꯗ ꯏꯃꯥ ꯀꯥꯏꯅ ꯀꯧꯔꯛꯀꯅꯨ꯫ ꯑꯩꯁꯦ ꯅꯪꯒꯤ ꯅꯃꯥ ꯅꯠꯇꯦ, ꯈꯪꯗꯕ꯭ꯔꯥ? ꯆꯠꯂꯣ, ꯃꯤꯅꯥꯏ ꯑꯃ ꯑꯣꯏꯕꯒꯤ ꯇꯧꯐꯝ ꯊꯣꯛꯄ ꯅꯊꯧꯗꯣ ꯇꯧꯔꯨꯁꯨ ꯆꯠꯂꯨ꯫" ꯑꯁꯨꯝꯅ ꯊꯥꯗꯣꯏ ꯃꯦꯝꯆꯥꯒꯤ ꯃꯤꯆꯩ ꯀꯌꯥ ꯇꯥꯔꯕꯁꯨ ꯅꯣꯡꯃꯇ ꯅꯤꯡꯊꯦꯝ ꯃꯥꯒꯤ ꯃꯐꯝꯗꯁꯨ ꯍꯥꯏꯔꯝꯗꯦ꯫ ꯅꯤꯡꯊꯦꯝ ꯃꯥꯁꯨ ꯈꯪꯗꯕ ꯅꯠꯇꯦ, ꯀꯔꯤꯒꯤꯗꯤ ꯈꯪꯂꯣꯏ ꯃꯃꯥ ꯃꯥꯒꯤ ꯃꯑꯣꯡ꯫ ꯑꯁꯨꯝꯅ ꯊꯥꯗꯣꯏ ꯏꯃꯨꯡꯒꯤ ꯊꯕꯛ ꯄꯨꯝꯕ ꯂꯣꯏꯁꯤꯜꯂꯝꯃꯤ꯫ ꯃꯅꯦꯝꯅ ꯅꯣꯡꯃꯇ ꯊꯥꯗꯣꯏꯒꯤ ꯃꯇꯦꯡ ꯇꯧꯔꯝꯗꯦ꯫ ꯃꯇꯝ ꯂꯩꯕ ꯈꯤꯕꯤꯛꯇ ꯃꯃꯧꯕꯨ ꯀꯔꯤꯗ ꯉꯥꯡꯁꯤꯒꯦ ꯈꯟꯗꯨꯅꯇ ꯂꯩꯔꯝꯃꯤ꯫ ꯅꯨꯃꯤꯗꯥꯡꯒꯤ ꯃꯇꯝꯅꯤ꯫ ꯊꯥꯗꯣꯏ ꯊꯕꯛ ꯏꯪꯈꯥꯡ ꯂꯣꯏꯔꯕ ꯃꯇꯨꯡ ꯀꯥꯗ ꯆꯪꯉꯛꯑꯝꯃꯤ꯫ ꯅꯤꯡꯊꯦꯝꯅ, "ꯊꯥꯗꯣꯏ꯫" "ꯀꯩ ꯍꯥꯏꯒꯦ ꯇꯥ ꯅꯤꯡꯊꯦꯝ?" "ꯅꯪꯕꯨ ꯑꯩꯒꯤ ꯅꯥꯛꯇ ꯂꯩꯕꯁꯦ ꯌꯥꯝ ꯋꯥꯔꯕꯣ?" "ꯋꯥꯗꯤꯌꯦ ꯇꯥ ꯅꯤꯡꯊꯦꯝ꯫ ꯀꯩꯒꯤ ꯋꯥꯗꯣꯏꯅꯣ?" "ꯊꯥꯗꯣꯏ, ꯅꯪ ꯋꯥꯔꯕꯁꯨ ꯋꯥꯅ ꯑꯈꯥꯡ ꯀꯟꯕꯤ ꯑꯣꯏꯌꯨ ꯃꯇꯝ ꯈꯔꯗꯤ꯫ ꯑꯩꯒꯤ ꯊꯥꯗꯣꯏꯗꯤ ꯊꯧꯅꯥ ꯂꯩꯕꯤꯅꯤ꯫ ꯅꯣꯡꯃꯗꯤ ꯁꯣꯏꯗꯅ ꯈꯧꯔꯥꯡꯅ ꯉꯥꯏꯔꯤꯕ ꯏꯃꯥꯒꯤ ꯃꯤꯅꯨꯡꯁꯤꯗꯣ ꯁꯣꯏꯗꯅ ꯐꯪꯂꯛꯈꯤꯅꯤꯌꯦ꯫" "ꯑꯩ ꯋꯥꯗꯦ ꯍꯥꯏꯕꯅꯦ ꯇꯥ ꯅꯤꯡꯊꯦꯝ꯫ ꯋꯥꯔꯕꯁꯨ ꯑꯩꯒꯤꯅꯦ ꯍꯥꯏꯕꯗ ꯇꯥ ꯅꯤꯡꯊꯦꯝ ꯂꯩꯔꯤꯕꯁꯤꯗꯤ꯫" ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠ ꯑꯃꯗꯅꯤ꯫ ꯀꯣꯟꯊꯣꯡꯔꯣꯝꯗꯒꯤ ꯇꯐꯤꯡ ꯇꯐꯤꯡ ꯅꯨꯄꯥ ꯑꯃ ꯌꯥꯝꯅ ꯄꯥꯈꯠꯅ ꯆꯪꯉꯛꯇꯨꯅ ꯊꯥꯗꯣꯏꯕꯨ ꯀꯧꯔꯛꯂꯝꯃꯤ꯫ ꯊꯦꯝꯕꯨꯡꯅ, "ꯏꯆꯦ ꯊꯥꯗꯣꯏ! ꯏꯆꯦ ꯊꯥꯗꯣꯏ, ꯇꯥꯕ꯭ꯔꯣ?" ꯊꯥꯗꯣꯏ ꯀꯧꯔꯤꯕꯗꯨ ꯇꯥꯔꯗꯨꯅ ꯏꯃꯨꯡꯗꯒꯤ ꯊꯣꯛꯂꯛꯂꯝꯃꯤ꯫ "ꯍꯩꯃꯥ, ꯊꯦꯝꯕꯨꯡ! ꯀꯩꯅꯣ ꯏꯊꯥ ꯊꯥꯖꯗꯅ ꯂꯥꯛꯂꯤꯁꯤꯕꯣ? ꯂꯥꯛꯑꯣ, ꯀꯥꯈꯠꯂꯛꯑꯣ꯫" "ꯏꯆꯦ, ꯑꯕꯣꯛꯇꯣ꯫" ꯑꯕꯣꯛ ꯀꯩꯗꯧꯔꯦ ꯍꯥꯏꯕꯅꯣ ꯊꯦꯝꯕꯧ? ꯁꯦ, ꯍꯥꯏꯔꯛꯑꯣ꯫" "ꯏꯆꯦ, ꯑꯕꯣꯛꯇꯣ ꯑꯩꯈꯣꯏ ꯃꯌꯥꯝꯕꯨ ꯊꯥꯗꯣꯛꯇꯨꯅ ꯆꯠꯈ꯭ꯔꯦ꯫ ꯑꯩꯈꯣꯏ ꯃꯌꯥꯝꯒ ꯂꯩꯃꯤꯟꯅꯕ ꯃꯇꯝ ꯂꯣꯏꯔꯦ ꯍꯥꯏꯗꯨꯅ ꯑꯕꯣꯛꯇꯣ ꯇꯨꯡꯈꯨꯟ ꯇꯥꯟꯈ꯭ꯔꯦ꯫ ꯑꯗꯨꯅ ꯑꯕꯣꯛꯀꯤ ꯃꯊꯧ ꯃꯉꯝ ꯄꯥꯡꯊꯣꯛꯅꯕ ꯏꯆꯦꯕꯨ ꯀꯧꯔꯨꯁꯣ ꯍꯥꯏꯗꯅ ꯂꯥꯛꯄꯅꯤ꯫" ꯇꯥꯟꯖꯥ ꯑꯁꯤꯗ ꯌꯨꯝꯁꯤꯗ ꯃꯤ ꯀꯅꯥꯁꯨ ꯂꯩꯔꯝꯗꯦ꯫ ꯑꯗꯨꯅ ꯊꯥꯗꯣꯏ ꯀꯅꯥꯗꯁꯨ ꯍꯥꯏꯔꯝꯗꯅ ꯃꯄꯥꯝ ꯂꯝꯗꯝ ꯃꯥꯏꯀꯩ ꯄꯥꯡꯂꯛꯂꯝꯃꯤ꯫ ꯑꯁꯨꯝꯅ ꯊꯥꯗꯣꯏ ꯃꯄꯥꯝ ꯂꯝꯗꯝ ꯌꯧꯔꯛꯄꯗ ꯎꯔꯤ, ꯃꯕꯣꯛꯀꯤ ꯊꯋꯥꯏ ꯌꯥꯎꯗ꯭ꯔꯕ ꯍꯛꯆꯥꯡꯗ ꯐꯤ ꯑꯉꯧꯕꯅ ꯀꯨꯞꯇꯨꯅ ꯂꯩꯔꯤꯕꯗꯨ꯫ ꯊꯥꯗꯣꯏ ꯆꯦꯟꯁꯤꯟꯗꯨꯅ, "ꯑꯕꯣꯛ, ꯀꯔꯤꯅꯣ ꯑꯕꯣꯛꯅ ꯇꯧꯔꯝꯂꯤꯕ ꯃꯇꯧꯁꯤꯕꯣ? ꯅꯁꯨꯕꯨ ꯀꯅꯥꯗ ꯁꯤꯟꯅꯔꯝꯒꯦ? ꯑꯕꯣꯛ ꯅꯠꯇ ꯑꯩꯒꯤꯅ ꯍꯥꯏꯕꯗ ꯀꯅꯥꯁꯨ ꯂꯩꯇꯦ ꯍꯥꯏꯕ ꯑꯕꯣꯛ ꯈꯪꯂꯤꯕ ꯅꯠꯇ꯭ꯔꯣ? ꯅꯁꯨꯕꯨ ꯀꯔꯤ ꯑꯣꯏꯔꯤꯁꯤꯒꯦ ꯑꯕꯣꯛ? ꯄꯨ ꯄꯥꯡ ꯁꯨꯗꯕꯤ ꯅꯁꯨꯅ ꯀꯌꯥꯝ ꯀꯨꯏꯅ ꯃꯤꯅꯣꯛ ꯃꯩꯁꯥ ꯃꯔꯛꯁꯤꯗ ꯍꯤꯡꯉꯧꯈꯣ ꯍꯥꯏꯕꯅꯣ? ꯅꯁꯨꯕꯨꯁꯨ ꯂꯧꯁꯤꯟꯕꯤꯔꯣ ꯑꯕꯣꯛ꯫ ꯑꯕꯣꯛꯅ ꯅꯁꯨꯕꯨ ꯊꯥꯗꯣꯛꯇꯨꯅ ꯆꯠꯂꯤꯕꯁꯦ ꯅꯁꯨꯕꯨ ꯋꯥꯔꯧꯕ꯭ꯔꯥ? ꯅꯣꯡꯃꯇ ꯑꯕꯣꯛꯀꯤ ꯅꯥꯛꯇ ꯂꯥꯛꯇꯦ ꯍꯥꯏꯗꯨꯅ ꯑꯕꯣꯛ ꯋꯥꯔꯧꯕ꯭ꯔꯣ? ꯑꯕꯣꯛ, ꯅꯁꯨꯕꯨ ꯋꯥꯔꯧꯒꯅꯨꯀꯣ ꯑꯕꯣꯛ꯫" ꯆꯠꯈ꯭ꯔꯦ ꯁꯈꯤ ꯃꯥꯗꯤ ꯃꯄꯨꯒꯤ ꯂꯩꯀꯣꯜꯗ꯫ ꯃꯇꯝ ꯃꯥꯅ ꯌꯧꯔꯛꯂꯕꯗ ꯀꯅꯥꯅꯁꯨ ꯈꯥꯝꯕ ꯉꯝꯗ ꯆꯠꯈ꯭ꯔꯦ ꯃꯄꯨ ꯃꯥꯒꯤ ꯂꯩꯀꯣꯜꯗ꯫ ꯇꯥꯏꯕꯪꯒꯤ ꯑꯋꯥ ꯅꯨꯡꯉꯥꯏ ꯄꯨꯝꯕ ꯊꯥꯗꯣꯛꯇꯨꯅ ꯊꯥꯗꯣꯏ ꯁꯈꯤꯒꯤ ꯃꯊꯧ ꯃꯉꯝ ꯄꯥꯡꯊꯣꯛꯄ ꯂꯣꯏꯕꯗꯗꯤ ꯅꯨꯃꯤꯗꯥꯡ ꯋꯥꯏꯔꯝ ꯇꯥꯁꯤꯜꯂꯛꯂꯝꯃꯤ꯫ ꯑꯁꯨꯝꯅ ꯊꯥꯗꯣꯏ ꯃꯕꯣꯛꯀꯤ ꯃꯊꯧ ꯃꯉꯝ ꯌꯥꯎꯕ ꯂꯣꯏꯔꯗꯨꯅ ꯍꯜꯂꯛꯂꯝꯃꯤ꯫ ꯃꯦꯝꯆꯥꯅ, "ꯂꯝꯖꯥ ꯃꯆꯥꯗꯨꯅ ꯀꯗꯥꯏꯗ ꯆꯠꯈ꯭ꯔꯕꯅꯣ? ꯍꯧꯖꯤꯛ ꯐꯥꯎꯕ ꯌꯨꯝꯁꯤꯗ ꯍꯜꯂꯛꯇꯦ ꯍꯥꯏꯕꯅꯤꯗ꯫" ꯊꯥꯗꯣꯏ ꯀꯣꯟꯊꯣꯡꯔꯣꯝꯗꯒꯤ ꯇꯞꯅ ꯇꯞꯅ ꯆꯪꯂꯛꯂꯤꯕꯗꯨ ꯃꯦꯝꯆꯥꯅ ꯎꯔꯗꯨꯅ, "ꯏꯁ! ꯀꯔꯤꯅꯣ ꯃꯧ? ꯅꯪꯅ ꯌꯨꯝꯁꯤꯗ ꯂꯩꯔꯤꯕ ꯃꯤ ꯀꯅꯥꯗꯁꯨ ꯇꯥꯛꯑꯝꯗꯅ ꯀꯗꯥꯏꯗ ꯆꯠꯂꯨꯔꯤꯕꯅꯣ? ꯋꯥꯔꯛ ꯋꯥꯇꯦꯝꯕꯤꯔꯛꯇꯕꯒꯤ ꯍꯧꯅꯕꯤ ꯁꯥ ꯁꯥꯗꯨꯅ ꯀꯣꯏꯆꯠ ꯀꯣꯏꯆꯠ ꯆꯠꯄ ꯌꯥꯕ ꯆꯠꯂꯨꯔꯒ ꯌꯨꯝꯁꯤꯗ ꯑꯃꯨꯛ ꯍꯜꯂꯛꯏꯁꯦ ꯀꯔꯤꯒꯤꯅꯣ? ꯍꯥ? ꯅꯅꯤꯡꯇꯝꯕ ꯌꯥꯝꯅ ꯄꯥꯝꯂꯗꯤ ꯆꯠꯄꯤꯈ꯭ꯔꯣ!" "ꯏꯃꯥ, ꯑꯕꯣꯛꯇꯣ ꯂꯩꯇꯕꯒꯤ ꯃꯊꯧ ꯃꯉꯝ ꯄꯥꯡꯊꯣꯛꯄ ꯌꯥꯎꯔꯨꯕꯅꯤ꯫ ꯍꯥꯏꯔꯝꯒꯗꯕꯁꯨ ꯌꯨꯝꯁꯤꯗ ꯃꯤ ꯀꯅꯥꯝꯇ ꯂꯩꯇꯕꯗꯨꯗ ꯍꯥꯏꯔꯝꯗ꯭ꯔꯦ꯫ ꯃꯁꯤꯒꯤꯗꯃꯛ ꯅꯃꯧꯕꯨ ꯑꯃꯨꯛꯇ ꯉꯥꯛꯄꯤꯌꯨ꯫" "ꯍꯩ, ꯇꯥꯅꯤꯡꯗꯦꯅꯦ ꯆꯤꯟꯊꯤꯕꯤ!" ꯇꯥꯟꯖꯥ ꯑꯁꯤꯗ ꯅꯤꯡꯊꯦꯝꯁꯨ ꯍꯜꯂꯛꯂꯝꯃꯤ꯫ "ꯀꯩꯗꯧꯅꯔꯦ ꯏꯃꯥ? ꯅꯨꯃꯤꯗꯥꯡ ꯋꯥꯏꯁꯤꯗ ꯆꯒꯠ ꯆꯒꯠ ꯉꯥꯡꯅꯩꯁꯤꯅ? ꯃꯤꯅ ꯇꯥꯔꯒ ꯏꯃꯨꯡꯁꯦ ꯃꯤꯅ ꯐꯅ ꯍꯥꯏꯔꯔꯣꯏꯌꯦ꯫" "ꯃꯤꯅ ꯑꯩꯈꯣꯏꯒꯤ ꯄꯨꯛꯆꯥꯛ ꯊꯥꯛꯄꯤꯕ ꯅꯠꯇꯦ꯫ ꯑꯗꯨꯒ ꯌꯨꯝꯁꯤ ꯃꯁꯤꯒꯤ ꯂꯝꯖꯥ ꯃꯆꯥ ꯄꯨ ꯄꯥꯡ ꯁꯨꯗꯕꯤ ꯑꯁꯤꯅ ꯆꯦꯟꯊꯍꯟꯗꯧꯔꯕꯅꯤ꯫ ꯌꯨꯝꯁꯤꯒꯤ ꯃꯤ ꯀꯅꯥꯝꯇꯗ ꯍꯥꯏꯔꯝꯗꯅ ꯁꯥ ꯁꯥꯕ ꯃꯈꯩ ꯆꯠꯂꯨꯔꯒ ꯍꯧꯖꯤꯛꯇꯅꯤ ꯍꯜꯂꯛꯏꯁꯦ ꯌꯦꯡꯉꯨ꯫ ꯊꯥꯗꯣꯏ, ꯅꯪꯕꯨ ꯀꯗꯥꯏꯗ ꯆꯠꯂꯨꯒꯦ? ꯊꯥꯗꯣꯏ ꯅꯤꯡꯊꯦꯝꯗ ꯇꯞꯅ ꯍꯥꯏꯔꯛꯂꯝꯃꯤ꯫ ꯗꯥ ꯅꯤꯡꯊꯦꯝ, ꯑꯕꯣꯛꯇꯣ ꯑꯩꯕꯨ ꯊꯥꯗꯣꯛꯇꯨꯅ ꯆꯠꯈ꯭ꯔꯦ꯫ ꯑꯗꯨꯒꯤ ꯑꯕꯣꯛꯀꯤ ꯑꯔꯣꯏꯕ ꯁꯛꯇꯝꯗꯨ ꯌꯦꯡꯂꯨꯕꯅꯤ꯫ ꯍꯧꯖꯤꯛꯇꯤ ꯑꯩꯒꯤꯅꯤ ꯍꯥꯏꯕꯗ ꯀꯅꯥꯁꯨ ꯂꯩꯇ꯭ꯔꯦ꯫ ꯍꯥ? ꯑꯕꯣꯛꯄꯣ? ꯑꯁꯨꯝꯅ ꯈꯥꯝꯕ ꯌꯥꯗ ꯃꯇꯝ ꯃꯥꯗꯤ ꯑꯗꯨꯃꯛ ꯆꯠꯈꯤ꯫ ꯂꯣꯏꯍꯟꯅꯤꯡꯗꯕ ꯃꯇꯝ ꯃꯥꯗꯤ ꯂꯣꯏꯈꯤꯗꯨꯅ, ꯂꯥꯛꯍꯟꯅꯤꯡꯗꯕ ꯃꯇꯝ ꯑꯃꯨꯛ ꯄꯨꯗꯨꯅ ꯂꯥꯛꯂꯝꯃꯤ꯫ ꯑꯁꯨꯝꯅ ꯁꯈꯤ ꯃꯥꯕꯨ ꯀꯥꯎꯕ ꯉꯝꯗ ꯊꯥꯗꯣꯏ ꯑꯃꯗꯤ ꯅꯤꯡꯊꯦꯝ ꯑꯅꯤꯅ ꯁꯣꯟꯗꯨꯅ ꯑꯗꯨꯃꯛ ꯂꯩꯍꯧꯏ꯫ ꯑꯁꯨꯝꯅ ꯃꯇꯝꯒꯤ ꯈꯣꯡꯆꯠ ꯃꯇꯨꯡ ꯏꯟꯅ ꯃꯦꯝꯆꯥꯅ ꯇꯧꯗꯨꯅ ꯅꯥꯎꯕꯁꯨ ꯂꯨꯍꯣꯡꯕꯤꯔꯝꯃꯤ꯫ ꯑꯁꯨꯝꯅ ꯃꯁꯥꯅ ꯄꯥꯝꯖꯅ ꯊꯤꯖꯕ ꯃꯃꯧ ꯑꯃ ꯐꯪꯂꯕꯗ ꯃꯦꯝꯆꯥ ꯍꯥꯏꯅꯤꯡꯉꯥꯏ ꯂꯩꯇ ꯍꯔꯥꯎꯔꯝꯃꯤ꯫ ꯅꯨꯡꯉꯥꯏꯔꯦ꯫ ꯏꯈꯨꯠ ꯆꯥꯕꯤ ꯏꯃꯧ ꯑꯃ ꯐꯪꯂꯕꯗ ꯃꯦꯝꯆꯥ ꯑꯩꯗꯤ ꯍꯔꯥꯎꯕꯅ ꯂꯣꯏꯔꯦ꯫ ꯑꯁ, ꯀꯌꯥꯗ ꯅꯤꯡꯊꯤꯖꯈ꯭ꯔꯕꯅꯣ ꯑꯩꯒꯤ ꯏꯃꯧ ꯑꯇꯣꯝꯕꯤꯁꯦ꯫ ꯊꯥꯗꯣꯏꯅ, "ꯏꯃꯥ, ꯀꯩ ꯃꯊꯦꯜ ꯊꯣꯡꯉꯨꯒꯦ?" ꯍꯩ ꯆꯨꯗꯠꯅꯕꯤ! ꯀꯩꯅꯣ ꯅꯪꯅ ꯀꯣꯏꯍꯪꯗ ꯍꯪꯉꯤꯗꯣ? ꯀꯔꯤ ꯊꯣꯛꯑꯦꯅ ꯇꯧꯖ ꯁꯥꯔꯤꯅꯣ? ꯑꯩꯉꯣꯟꯗ ꯍꯦꯟꯁꯥꯡꯗꯣ ꯍꯪꯗ꯭ꯔꯕꯁꯨ ꯅꯪ ꯑꯗꯨꯝ ꯑꯔꯩꯕ ꯊꯣꯡꯖꯤꯟꯕ ꯀꯩꯗꯧꯒꯦ? ꯍꯥ? ꯍꯪꯉꯝꯗ꯭ꯔꯁꯨ ꯍꯪꯉꯝꯗꯦ ꯍꯥꯏꯕꯗꯨꯗ꯫ ꯍꯩ ꯌꯥꯔꯦ, ꯇꯥꯅꯤꯡꯗ꯭ꯔꯦ꯫ ꯆꯒꯠ ꯆꯒꯠ ꯁ꯭ꯋꯥꯏꯗ ꯀ꯭ꯋꯥꯛ ꯁꯥꯗꯨꯅꯅꯦ, ꯂꯥꯛ ꯂꯥꯛꯇꯅ ꯈꯣꯡꯂꯛꯀꯅꯨ꯫ ꯇꯥꯟꯖꯥ ꯑꯁꯤꯗ ꯃꯧ ꯑꯇꯣꯝꯕꯤ ꯑꯌꯤꯡꯕꯤꯁꯨ ꯊꯣꯛꯂꯛꯇꯨꯅ, "ꯏꯆꯦ, ꯆꯥꯛꯇꯣ ꯑꯩ ꯊꯣꯡꯂꯒꯦ꯫" "ꯌꯥꯅꯤꯌꯦ ꯏꯅꯥꯎ, ꯑꯩ ꯑꯗꯨꯝ ꯊꯣꯡꯒꯦ꯫" ꯏꯃꯧ ꯇꯣꯝꯕꯤ, ꯌꯥꯗꯦ, ꯌꯥꯗꯦ, ꯏꯃꯧꯗꯤ ꯆꯥꯛ ꯊꯣꯡꯕ ꯌꯥꯗꯦꯀꯣ꯫ ꯏꯃꯧꯗꯤꯅꯦ, ꯅꯨꯡꯉꯥꯏꯅ ꯂꯩꯒꯗꯕꯅꯤ꯫ "ꯌꯥꯅꯤ ꯏꯃꯥ, ꯑꯩ ꯑꯗꯨꯝ ꯏꯆꯦꯒ ꯄꯨꯟꯅ ꯄꯨꯟꯅ ꯊꯕꯛ ꯏꯪꯈꯥꯡ ꯇꯧꯃꯤꯟꯅꯒꯦ꯫ ꯑꯩ ꯌꯨꯝꯁꯤꯒꯤ ꯃꯧꯅꯤ꯫ ꯃꯧ ꯃꯁꯦꯟꯗ ꯏꯃꯥꯅ ꯃꯤꯆꯪ ꯃꯤꯈꯥꯏ ꯅꯥꯏꯕꯒꯤ ꯃꯤꯠꯌꯦꯡ ꯌꯦꯡꯕꯤꯔꯤꯕꯗꯣ ꯇꯧꯕꯤꯒꯅꯨ꯫ ꯆꯞ ꯃꯥꯟꯅꯕ ꯃꯤꯠꯌꯦꯡꯗ ꯌꯦꯡꯕꯤꯌꯣ ꯏꯃꯥ꯫ ꯏꯆꯦ, ꯂꯥꯛꯑꯣ, ꯆꯥꯛ ꯊꯣꯡꯂꯨꯔꯁꯤ꯫" ꯑꯁꯤ ꯍꯥꯏꯗꯨꯅ ꯑꯌꯤꯡꯕꯤꯅ ꯃꯆꯦꯕꯨ ꯄꯨꯁꯤꯟꯗꯨꯅ ꯆꯪꯈꯤ꯫ ꯁꯨꯝꯈ꯭ꯔꯦ, ꯁꯨꯝꯈ꯭ꯔꯦ꯫ ꯃꯁꯤꯒꯤ ꯇꯧꯉꯝꯕꯤ ꯑꯁꯤꯅꯅꯦ, ꯑꯩꯒꯤ ꯈꯨꯠꯆꯥꯕꯤ ꯏꯃꯧꯁꯤꯁꯨ ꯁꯨꯝꯈ꯭ꯔꯦ꯫ ꯊꯣꯏꯕꯅ, "ꯑꯩ, ꯍꯧꯗꯣꯡ ꯑꯅꯥꯕꯤ ꯃꯥꯟꯕꯤ, ꯀꯩꯗꯧꯔꯤꯕꯅꯣ ꯅꯪꯅ ꯁ꯭ꯋꯥꯏꯗ ꯉꯔꯪ ꯉꯔꯪ ꯉꯪꯉꯤꯗꯨꯅ? ꯏꯕꯦꯝꯃ, ꯅꯪꯁꯤ ꯄꯨꯔꯥ ꯍꯌꯦꯡ ꯊꯤꯖꯥꯕꯤꯗꯨꯅꯤꯍꯦ꯫" ꯍꯣ, ꯃꯣꯅ ꯁꯦꯡꯒꯥꯎ ꯂꯥꯛꯄꯤ, ꯇꯧ ꯉꯝꯕꯤ ꯌꯥꯝ ꯂꯩꯔꯛꯄꯗꯒꯤꯅꯦ, ꯄꯥꯝꯖꯅ ꯈꯟꯖꯕꯤ ꯏꯃꯧꯗꯣ ꯁꯨꯝꯈ꯭ꯔꯦ, ꯁꯨꯝꯈ꯭ꯔꯦ꯫ ꯍꯥ? ꯀꯩꯕ? ꯅꯪꯁꯦ ꯁꯤꯗꯧꯔꯤꯕ? ꯍꯣꯏ, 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 ꯐꯔꯦ, ꯐꯔꯦ꯫ ꯅꯨꯡꯇꯤ ꯅꯨꯃꯤꯠ ꯈꯨꯗꯤꯡꯒꯤ ꯏꯁꯧ ꯂꯥꯡꯒꯗꯕꯒꯤ ꯁꯔꯨꯛ ꯃꯄꯨꯒꯤ ꯂꯩꯀꯣꯜꯗ ꯏꯪꯅ ꯆꯤꯛꯅ ꯍꯦꯛ ꯂꯩꯔꯨꯔꯣ꯫ ꯏꯃꯨꯡꯁꯦ ꯅꯪꯅ ꯃꯊꯛ ꯃꯈꯥ ꯑꯣꯜꯂꯕꯅꯤ꯫ ꯅꯪ ꯂꯩꯇ꯭ꯔꯕꯗꯤ ꯈꯔ ꯐꯔꯅꯤ꯫ ꯑꯣ, ꯃꯣꯏ ꯃꯄꯥꯗꯤ ꯅꯍꯥꯟ ꯃꯈꯩ ꯑꯩꯁꯦ ꯁꯤꯍꯟꯅꯤꯡꯂꯤꯕ ꯑꯣꯏꯔꯦ꯫ ꯍꯥ? ꯀꯔꯤꯑꯕ? ꯁꯤꯗꯣꯏ ꯁꯔꯨꯛ ꯃꯟ ꯌꯨꯡ ꯂꯩꯒꯦꯕ? ꯐꯔꯦ, ꯐꯔꯦ꯫ ꯍꯅꯨꯊꯪꯗꯨꯗ ꯅꯪꯒꯤ ꯃꯟꯗꯣ ꯌꯨꯡꯗꯅ ꯂꯩꯍꯧꯔꯣꯀꯣ ꯅꯪ꯫ ꯑꯁꯤ ꯍꯥꯏꯗꯨꯅ ꯊꯣꯏꯕ ꯍꯤꯡꯒꯣꯜꯔꯣꯝꯗ ꯆꯪꯈꯤ꯫ ꯆꯥꯛꯁꯪꯗꯅꯤ꯫ ꯃꯧ ꯑꯅꯤꯗꯨ ꯋꯥꯔꯤ ꯁꯥꯟꯅ ꯁꯥꯟꯅꯗꯨꯅ ꯆꯥꯛ ꯊꯣꯡꯂꯤ꯫ ꯏꯆꯦ, ꯀꯩꯒꯤꯅꯣ ꯏꯃꯥꯅ ꯏꯆꯦꯗ ꯑꯁꯨꯛ ꯌꯥꯝꯅ ꯇꯥꯊꯤꯔꯤꯕꯁꯤꯕꯣ? ꯏꯃꯥꯒꯤ ꯋꯥꯈꯜ ꯑꯃ ꯂꯩꯔꯝꯒꯅꯤ, ꯑꯗꯨꯏꯅꯦ꯫ ꯏꯃꯥꯒꯤ ꯋꯥꯈꯜꯂꯣꯟꯁꯦ ꯑꯩꯗꯤ ꯌꯥꯅꯤꯡꯗꯦ꯫ ꯏꯆꯦꯕꯨ ꯏꯃꯥꯅ ꯑꯁꯨꯝꯅ ꯇꯥꯊꯤ ꯇꯥꯑꯣꯏꯅ ꯇꯧꯕꯁꯨ ꯑꯩꯗꯤ ꯄꯥꯝꯗꯦ꯫ ꯑꯩꯈꯣꯏ ꯃꯤꯑꯣꯏꯕꯁꯦ ꯍꯤꯡꯂꯤꯉꯩ ꯅꯨꯡꯁꯤ ꯆꯥꯟꯅꯅ ꯍꯤꯡꯃꯤꯟꯅꯕ ꯑꯩꯗꯤ ꯄꯥꯝꯃꯤ꯫ ꯇꯥ ꯅꯥꯎꯕꯅꯁꯨ ꯋꯥꯔꯤ ꯄꯨꯝꯕ ꯇꯝꯃꯛꯈ꯭ꯔꯦ꯫ ꯑꯗꯨꯅ ꯏꯃꯥꯒꯤ ꯃꯑꯣꯡ ꯃꯇꯧ ꯑꯩꯁꯨ ꯈꯔ ꯃꯈꯩꯗꯤ ꯈꯪꯉꯤ꯫ ꯁꯤꯕꯗ ꯄꯨꯕ ꯌꯥꯔꯣꯏꯗꯕ ꯂꯟ ꯊꯨꯝ ꯈꯔꯗ ꯆꯣꯞꯄ, ꯅꯨꯄꯤꯅ ꯅꯨꯄꯤꯕꯨ ꯍꯟꯊꯅ ꯌꯦꯡꯕꯒꯤ ꯊꯧꯑꯣꯡꯁꯦ ꯂꯦꯞꯈ꯭ꯔꯗꯤ ꯈꯔꯁꯨ ꯐꯒꯗꯧꯅꯤ꯫ ꯌꯥꯔꯦꯁꯦ ꯏꯅꯥꯎ, ꯏꯃꯥꯁꯨ ꯅꯣꯡꯃ ꯅꯠꯇ꯭ꯔꯒ ꯅꯣꯡꯃ ꯑꯩꯕꯨ ꯅꯨꯡꯁꯤꯔꯛꯈꯤꯅꯤꯌꯦ꯫ ꯃꯇꯝꯗꯣ ꯑꯩ ꯉꯥꯏꯒꯦ꯫ ꯏꯆꯦ, ꯅꯪꯁꯦ ꯑꯁꯨꯛ ꯌꯥꯝꯅ ꯑꯈꯥꯡ ꯀꯜꯂꯤꯁꯦ ꯀꯩꯒꯤꯅꯣ? ꯑꯩ ꯑꯣꯏꯔꯗꯤ ꯏꯃꯥꯁꯦ ꯅꯍꯥꯟꯅ ꯐꯣꯏꯗꯠꯅꯔꯗꯕꯅꯤ꯫ ꯑꯉꯥꯎꯕꯤꯁꯤꯗꯤ ꯁꯥꯎꯅꯤꯡꯉꯦ ꯍꯥꯏꯗꯨꯅꯁꯨ ꯑꯍꯜꯗ ꯑꯗꯨꯝꯅ ꯇꯧꯕ ꯌꯥꯕ ꯅꯠꯇꯦ꯫ ꯑꯩꯗꯤ ꯏꯃꯥ ꯏꯄꯥꯒꯤ ꯃꯤꯅꯨꯡꯁꯤ ꯃꯆꯦꯠ ꯑꯃꯠꯇ ꯐꯪꯉꯛꯇ꯭ꯔꯕꯅꯤ꯫ ꯑꯗꯨꯅ ꯏꯃꯥꯅ ꯑꯩꯕꯨ ꯆꯩꯊꯥꯡ ꯇꯧꯔꯤꯁꯦ ꯑꯩꯕꯨ ꯐꯍꯟꯅꯤꯡꯕꯒꯤꯅꯤ ꯍꯥꯏꯅ ꯈꯜꯂꯤ꯫ ꯍꯧꯖꯤꯛꯇꯤ ꯑꯩꯒꯤꯅꯤ ꯍꯥꯏꯕꯗ ꯅꯈꯣꯏ ꯅꯠꯇꯅ ꯀꯅꯥꯁꯨ ꯂꯩꯇ꯭ꯔꯦ꯫ ꯑꯕꯣꯛ ꯑꯃꯈꯛ ꯂꯩꯖꯔꯝꯕꯗꯨꯁꯨ ꯑꯩꯕꯨ ꯊꯥꯗꯣꯛꯇꯨꯅ ꯆꯠꯈ꯭ꯔꯦ꯫ ꯑꯕꯣꯛꯇꯨꯅ ꯑꯩꯕꯨ ꯋꯥꯔꯧꯔꯝꯒꯗ꯭ꯔꯥ ꯍꯥꯏꯕ ꯑꯩ ꯈꯪꯗꯦ꯫ ꯑꯕꯣꯛꯀꯤ ꯁꯦꯕꯥ ꯅꯤꯡꯊꯤꯅ ꯇꯧꯕꯁꯨ ꯉꯝꯍꯧꯗ꯭ꯔꯦ꯫ ꯏꯆꯦꯒꯤ ꯑꯃꯛꯄ ꯌꯥꯎꯗ꯭ꯔꯕ ꯊꯃꯣꯏꯗꯨꯅ ꯅꯣꯡꯃꯗꯤ ꯏꯃꯥꯒꯤ ꯃꯤꯅꯨꯡꯁꯤꯗꯣ ꯁꯣꯏꯗꯅ ꯏꯆꯦ ꯐꯪꯂꯛꯈꯤꯅꯤꯌꯦ꯫ ꯑꯁꯨꯝꯅ ꯆꯥꯛ ꯏꯁꯤꯡ ꯂꯣꯏꯔꯗꯨꯅ ꯄꯨꯟꯅ ꯆꯥꯃꯤꯟꯅꯔꯝꯃꯤ꯫ ꯅꯨꯡꯊꯤꯜꯒꯤ ꯃꯇꯝꯅꯤ꯫ ꯃꯦꯝꯆꯥ ꯃꯃꯧ ꯑꯇꯣꯝꯕꯤꯕꯨ ꯀꯧꯔꯛꯂꯝꯃꯤ꯫ ꯑꯌꯤꯡꯕꯤ, ꯅꯪꯕꯨ ꯇꯥꯕ꯭ꯔꯣ? ꯀꯩ ꯍꯥꯏꯒꯦ ꯏꯃꯥ? ꯅꯪꯕꯨ ꯀꯩꯗꯧꯔꯤꯒꯦ? ꯀꯩꯁꯨ ꯇꯧꯗꯦꯗ ꯏꯃꯥ꯫ ꯏꯅꯦꯝ ꯋꯥ ꯑꯃ ꯍꯥꯏꯒꯦ, ꯃꯨꯟꯅ ꯇꯥꯎ꯫ ꯅꯆꯦ ꯏꯅꯦꯅ ꯂꯩꯔꯤꯕ ꯃꯧꯁꯤꯒ ꯄꯨꯜꯂꯨꯅꯨ ꯈꯪꯂꯕ꯭ꯔꯥ? ꯑꯁꯤ ꯊꯣꯠꯅ ꯆꯦꯡꯖꯪꯕꯤꯅꯤ꯫ ꯅꯪꯅ ꯈꯪꯗꯕꯒꯤꯅꯤ꯫ ꯁꯛꯂꯣꯟꯅꯅꯤ ꯄꯨꯕꯤꯅꯤ, ꯄꯨꯕꯤ꯫ ꯅꯪꯒꯤ ꯂꯟ ꯊꯨꯝ ꯄꯨꯝꯕ ꯃꯥꯒꯤ ꯑꯣꯏꯅꯕ ꯍꯣꯠꯅꯔꯛꯈꯤꯅꯤ꯫ ꯑꯗꯨꯅ ꯃꯥꯒ ꯄꯥꯛꯅ ꯂꯣꯏꯅꯒꯅꯨ꯫ ꯀꯩꯅꯣꯗ, ꯏꯃꯥꯅ ꯍꯥꯏꯔꯤꯕ ꯋꯥ ꯃꯌꯥꯝꯗꯨꯕꯨ? ꯑꯗꯨꯕꯨ ꯍꯥꯏꯕ ꯌꯥꯕ ꯋꯥꯔꯣ? ꯃꯤꯒꯤ ꯃꯅꯦꯝꯅ ꯃꯃꯧꯁꯤꯡꯗꯣ ꯅꯨꯡꯁꯤꯅꯅꯕ ꯁꯤꯜꯂꯤ, ꯑꯗꯨꯒ ꯏꯃꯥꯗꯤ ꯃꯧ ꯃꯁꯦꯟ ꯈꯠꯅꯅꯕ ꯁꯤꯡꯆꯦꯞ ꯊꯥꯗꯨꯅ ꯂꯩꯔꯤ꯫ ꯑꯗꯨꯃꯗꯤ ꯑꯩꯉꯣꯟꯗ ꯇꯧꯕꯤꯔꯛꯀꯅꯨ꯫ ꯏꯆꯦꯅ ꯑꯗꯨꯒꯨꯝꯕ ꯋꯥꯈꯜꯂꯣꯟꯗꯣ ꯀꯩꯁꯨ ꯈꯜꯂꯝꯃꯣꯏ꯫ ꯏꯃꯥ, ꯅꯨꯄꯤ ꯑꯃ ꯑꯣꯏꯔꯗꯤ ꯅꯨꯄꯤ ꯑꯃꯒꯤ ꯋꯥꯈꯜꯂꯣꯟ ꯆꯦꯟꯁꯤ꯫ ꯅꯃꯧ ꯑꯅꯤꯕꯨ ꯃꯥꯟꯅꯕ ꯃꯤꯠꯌꯦꯡꯗ ꯌꯦꯡꯕ ꯇꯝꯕꯤꯌꯨ꯫ ꯏꯃꯥꯁꯨ ꯅꯨꯄꯤꯅꯤ꯫ ꯅꯨꯄꯤ ꯑꯃ ꯑꯣꯏꯔꯒ ꯅꯨꯄꯤ ꯑꯃꯒꯤ ꯑꯋꯥꯕ ꯈꯪꯗꯕ ꯇꯧꯒꯅꯨ꯫ ꯏꯃꯥꯒꯤ ꯃꯤꯑꯣꯠ ꯃꯤꯅꯩꯗ ꯏꯆꯦꯁꯦ ꯅꯣꯡꯃꯗ ꯀꯔꯤꯝꯇ ꯍꯥꯏꯕ ꯉꯝꯗ꯭ꯔꯁꯨ ꯇꯨꯃꯤꯟꯅ ꯂꯩꯔꯁꯨ, ꯑꯩꯗꯤ ꯏꯆꯦꯒꯨꯝꯅ ꯇꯨꯃꯤꯟꯅ ꯇꯥꯗꯨꯅ ꯂꯩꯕ ꯈꯛ ꯉꯝꯂꯣꯏ꯫ ꯏꯃꯥꯅ ꯏꯆꯦ ꯏꯕꯥꯅꯤꯗ ꯌꯦꯡꯂꯤꯕ ꯃꯤꯠꯌꯦꯡꯗꯣ ꯆꯞ ꯃꯥꯟꯅꯅ ꯌꯦꯡꯕ ꯇꯝꯕꯤꯌꯨ꯫" ꯑꯁꯤ ꯍꯥꯏꯗꯨꯅ ꯑꯌꯤꯡꯕꯤ ꯏꯃꯨꯡꯗ ꯆꯪꯈꯤ꯫ ꯊꯥꯗꯣꯏꯁꯨ ꯃꯅꯦꯝꯒ ꯃꯅꯥꯎꯒꯅ ꯁꯥꯟꯅꯔꯤꯕ ꯋꯥꯔꯤꯁꯤꯡꯗꯨ ꯇꯥꯔꯤꯕꯅꯤ꯫ ꯃꯅꯥꯎꯅ ꯃꯥꯕꯨ ꯈꯟꯖꯕꯁꯤ ꯎꯕꯗ ꯊꯃꯣꯏꯗ ꯍꯔꯥꯎꯔꯝꯃꯤ꯫ ꯃꯦꯝꯆꯥ ꯃꯥꯅꯗꯤ ꯃꯥꯅ ꯄꯥꯝꯅ ꯊꯤꯖꯕ ꯃꯃꯧꯅ ꯃꯊꯛ ꯀꯥꯗꯨꯅ ꯋꯥ ꯉꯥꯡꯂꯛꯄ ꯑꯁꯤꯗ ꯁꯥꯎꯅꯤꯡꯂꯝꯃꯤ꯫ ꯊꯣꯏꯕꯅ, "ꯀꯅꯥ ꯀꯅꯥ ꯂꯩꯒꯦ ꯑꯩꯈꯣꯏ ꯌꯨꯝꯁꯤꯕꯣ? ꯑꯩꯈꯣꯏꯒꯤ ꯆꯔꯣꯏ ꯃꯥꯟꯕꯤꯗꯨꯅ ꯀꯗꯣꯝꯗ ꯆꯠꯈ꯭ꯔꯕꯅꯣ?" ꯑꯌꯤꯡꯕꯤꯅ, "ꯄꯥꯕ, ꯀꯩꯗꯧꯔꯒꯦ?" "ꯍꯥ? ꯅꯃꯥꯗꯣ ꯑꯃꯥꯡꯁꯪꯒꯤ ꯀꯣꯃꯨꯠꯇ ꯄꯨꯊꯈ꯭ꯔꯦꯕ?" "ꯑꯦ, ꯅꯥ ꯄꯪꯉꯁꯨ ꯐꯖꯕ ꯋꯥꯍꯩꯗꯁꯨ ꯍꯥꯏꯔꯛꯑꯣ꯫ ꯑꯗꯨꯗꯤ ꯅꯠꯇꯦ, ꯑꯩꯈꯣꯏ ꯏꯀꯨꯁꯤꯗꯤꯕ꯫" "ꯏꯃꯧ ꯑꯇꯣꯝꯕꯤ, ꯀꯔꯤꯅꯣꯅꯦ ꯅꯪꯅ ꯃꯨꯔꯨꯝ ꯃꯨꯔꯨꯝ ꯁꯣꯜꯂꯤꯗꯨꯕꯣ? ꯏꯀꯨ ꯇꯥꯗ꯭ꯔꯦ꯫" "ꯄꯥꯕꯅ ꯀꯧꯈ꯭ꯔꯤꯗꯣ ꯀꯩ ꯍꯥꯏꯔꯤꯅꯣ ꯍꯥꯏꯕꯅꯦ꯫" "ꯑꯣ, ꯅꯃꯥ ꯆꯔꯣꯏ ꯃꯥꯟꯕꯤꯗꯣ ꯀꯗꯥꯏꯗ ꯆꯠꯈ꯭ꯔꯕꯅꯣꯅ ꯍꯪꯕꯅꯤꯗ꯫" "ꯄꯥꯕ, ꯏꯃꯥꯗꯤ ꯂꯩꯀꯥꯏ ꯀꯣꯏꯔꯝꯈꯤꯅꯤꯌꯦ꯫ ꯀꯣꯏꯕ ꯌꯥꯕ ꯀꯣꯏꯔꯨꯔꯒ ꯅꯃꯧ ꯑꯍꯜꯗ ꯑꯃꯨꯛ ꯆꯩꯊꯥꯡ ꯇꯧꯗꯧꯔꯤꯕꯅꯤ꯫ ꯑꯗꯣ ꯄꯥꯕ, ꯏꯃꯥꯁꯤ ꯀꯃꯥꯏꯅ ꯋꯥꯈꯜ ꯇꯥꯍꯟꯗꯣꯏꯅꯣ?" "ꯏꯃꯧ ꯏꯕꯦꯝꯃ, ꯅꯀꯨꯁꯨ ꯋꯥꯈꯜ ꯇꯥꯗ꯭ꯔꯦ꯫ ꯑꯩꯅ ꯅꯥꯁꯦ ꯄꯪꯗꯨꯅ ꯂꯩꯔꯦ꯫ ꯃꯤꯅ ꯋꯥ ꯉꯥꯡꯕ ꯈꯨꯗꯤꯡ ꯁꯦꯔꯥꯟ ꯇꯨꯔꯥꯟ ꯇꯥꯗꯅ ꯈꯨꯝꯗꯅ ꯂꯩꯔꯦ꯫ ꯅꯃꯥꯁꯦ ꯋꯥꯈꯜ ꯌꯥꯝ ꯄꯤꯛꯏ꯫ ꯀꯃꯥꯏꯅ ꯇꯧꯗꯅ ꯋꯥꯈꯜ ꯇꯥꯍꯟꯗꯧꯅꯣ ꯈꯪꯗ꯭ꯔꯦ꯫ ꯏꯃꯧꯅ ꯈꯔ ꯏꯆꯪ ꯊꯣꯛꯏ꯫ ꯑꯗꯨꯅ ꯏꯃꯧꯅ ꯅꯃꯥ ꯋꯥꯈꯜ ꯇꯥꯍꯟꯕꯒꯤ ꯊꯧꯗꯥꯡꯁꯦ ꯂꯧꯔꯣ꯫ ꯏꯃꯧꯅ ꯇꯧꯕꯗ ꯅꯀꯨꯗꯤ ꯀꯔꯤꯁꯨ ꯍꯥꯏꯔꯔꯣꯏ꯫" "ꯅꯃꯧꯅ ꯁꯣꯏꯈꯤꯕ ꯌꯥꯎꯔꯁꯨ ꯄꯥꯕꯅ ꯉꯥꯛꯄꯤꯌꯨꯀꯣ ꯄꯥꯕ꯫" "ꯑꯦ, ꯀꯩꯅꯣ ꯏꯃꯧ ꯏꯕꯦꯝꯃ? ꯅꯃꯥ ꯋꯥꯈꯜ ꯇꯥꯍꯜꯂꯣ ꯍꯥꯏꯔꯒ ꯑꯩꯁꯨ ꯈꯔ ꯋꯥꯕ ꯌꯥꯎꯕ ꯇꯥꯔꯦ ꯍꯥꯏꯗꯨꯗꯤ ꯀꯔꯤꯒꯤꯅꯣ? ꯋꯥꯕꯗꯨꯗꯤ ꯑꯩꯗꯤ ꯉꯝꯃꯣꯏꯀꯣ꯫" 10ꯃꯨꯛ ꯇꯠꯂ ꯃꯥꯜꯂꯦ ꯇꯧꯔꯤꯁꯦ꯫ ꯑꯩꯅ ꯏꯪꯅ ꯇꯞꯅ ꯃꯧ ꯑꯔꯦꯝꯕꯤ ꯁꯥꯔꯒ ꯍꯦꯛ ꯋꯥ ꯉꯥꯡꯂꯨꯔꯗꯤ ꯇꯥꯕꯤꯕ ꯅꯠꯇꯦꯕ꯫ ꯍꯣ ꯄꯥꯕ, ꯅꯃꯧꯅ ꯁꯣꯏꯈꯤꯕ ꯌꯥꯎꯔꯁꯨ ꯉꯥꯛꯄꯤꯌꯣ ꯍꯥꯏꯕ꯫ ꯏꯍꯦ, ꯏꯍꯦ, ꯑꯗꯨ ꯍꯥꯏꯕ ꯑꯣꯏꯔꯦ꯫ ꯅꯃꯥꯕꯨ ꯋꯥꯈꯜ ꯇꯥꯗꯨꯅ ꯌꯨꯝ ꯑꯁꯤ ꯏꯪꯅ ꯆꯤꯛꯅꯕꯨ ꯂꯩꯅꯦ ꯍꯥꯏꯔꯕꯗꯤꯅꯦ, ꯏꯄꯥꯒꯤꯗꯤ ꯀꯩꯁꯨ ꯈꯟꯗꯦꯗ꯫" ꯑꯁꯨꯝꯅ ꯅꯣꯡꯃ ꯅꯤꯅꯤꯒꯤ ꯃꯇꯨꯡ ꯑꯌꯤꯡꯕꯤ ꯑꯃꯗꯤ ꯊꯥꯗꯣꯏ ꯄꯨꯟꯅ ꯑꯌꯤꯡꯕꯤꯒꯤ ꯃꯄꯥꯝꯗ ꯆꯠꯅꯕꯅꯤ ꯍꯥꯏꯗꯅ ꯂꯣꯏꯁꯤꯜꯂꯝꯃꯤ꯫ ꯇꯥꯟꯖꯥ ꯑꯁꯤꯗ ꯃꯦꯝꯆꯥꯅ, "ꯃꯧ ꯑꯇꯣꯝꯕꯤ, ꯅꯪꯕꯨ ꯂꯣꯏꯁꯤꯟꯕ ꯂꯣꯏꯔꯕ꯭ꯔꯣ?" "ꯂꯣꯏꯔꯦ, ꯏꯃꯥ꯫" "ꯁꯦ, ꯁꯦ, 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 ꯁꯦꯜ ꯈꯔꯁꯤꯅ ꯀꯩ ꯀꯩꯅꯣ ꯈꯔ ꯂꯩꯈꯣꯁꯦ꯫" "ꯌꯥꯔꯅꯤ, ꯏꯃꯥ꯫ ꯇꯥ ꯅꯥꯎꯕꯅ ꯄꯤꯔꯝꯃꯤ꯫" "ꯁꯦ, ꯁꯦ, ꯁꯤꯅ ꯏꯃꯥꯅ ꯄꯤꯕꯅꯤ꯫ ꯄꯥꯏꯁꯤꯜꯂꯨ꯫" ꯑꯁꯨꯝꯅ ꯑꯌꯤꯡꯕꯤ ꯂꯣꯏꯁꯤꯟꯕ ꯂꯣꯏꯔꯗꯨꯅ ꯃꯆꯦꯕꯨ ꯀꯧꯔꯛꯂꯝꯃꯤ꯫ "ꯏꯆꯦ, ꯂꯣꯏꯁꯤꯟꯕ ꯂꯣꯏꯔꯕ꯭ꯔꯣ? ꯀꯔꯤꯅꯣ, ꯆꯨꯗꯠꯅꯕꯤꯁꯤꯁꯨ ꯆꯠꯇꯧꯔꯤꯕ꯭ꯔꯣ?" "ꯍꯣꯏ, ꯏꯆꯦꯒ ꯆꯠꯂꯨꯒꯦ ꯇꯧꯕꯅꯤ꯫" "ꯌꯥꯔꯣꯏ, ꯌꯥꯔꯣꯏ, ꯃꯤꯅꯥꯏ ꯅꯨꯄꯤꯁꯤ ꯄꯨꯈꯤꯕ ꯌꯥꯔꯣꯏ꯫" "ꯀꯩꯅꯣ ꯏꯃꯥꯅ ꯍꯥꯏꯔꯤꯕ ꯃꯌꯥꯝꯗꯨꯕꯣ? ꯏꯆꯦꯕꯨ ꯑꯗꯨꯝꯅ ꯍꯥꯏꯕꯤꯒꯅꯨ꯫ ꯏꯆꯦꯅ ꯏꯃꯥꯗ ꯀꯌꯥꯝ ꯀꯥꯏꯕ ꯊꯕꯛ ꯇꯧꯈ꯭ꯔꯒꯦ? ꯏꯃꯥꯅ ꯏꯆꯦꯕꯨ ꯑꯁꯨꯛ ꯌꯥꯝꯅ ꯇꯥꯊꯤꯔꯤꯁꯤꯕꯣ?" "ꯄꯨ ꯄꯥꯡ ꯁꯨꯗꯕꯤ ꯑꯃ ꯑꯣꯏꯕꯁꯤꯅꯤ ꯃꯥꯒꯤ ꯑꯀꯥꯏꯕ ꯍꯥꯏꯕꯕꯨ꯫" "ꯏꯃꯥ, ꯇꯥꯏꯕꯪꯄꯥꯟ ꯑꯁꯤꯗ ꯂꯩꯔꯤꯕ ꯃꯤ ꯈꯨꯗꯤꯡꯃꯛ ꯄꯨ ꯄꯥꯡ ꯁꯨꯗꯕ, ꯅꯨꯡꯉꯥꯏꯕꯕꯨ ꯄꯥꯝꯗꯕ ꯀꯅꯥ ꯂꯩꯔꯝꯒꯅꯤ? ꯑꯗꯨꯕꯨ ꯂꯥꯏꯕꯛꯇ ꯇꯝꯈ꯭ꯔꯕꯗꯨꯗꯤ ꯀꯅꯥꯅꯁꯨ ꯈꯦꯠꯇꯣꯛꯇꯨꯅ ꯆꯠꯄ ꯉꯝꯗꯦ ꯍꯥꯏꯔꯤꯗꯨꯅꯤ꯫ ꯏꯆꯦꯁꯨ ꯑꯁꯨꯝꯅ ꯂꯩꯅꯤꯡꯕ ꯅꯠꯇꯦ꯫ ꯑꯗꯨꯅ ꯏꯃꯥ, ꯏꯆꯦꯅ ꯄꯤꯛꯂꯤꯉꯩꯗꯒꯤ ꯐꯪꯉꯛꯇ꯭ꯔꯕ ꯃꯃꯥ ꯑꯃꯒꯤ ꯃꯤꯅꯨꯡꯁꯤꯗꯣ ꯏꯃꯥꯒꯤ ꯃꯐꯝꯗꯒꯤ ꯐꯪꯍꯟꯕꯤꯌꯨ꯫ ꯏꯃꯥꯅ ꯇꯥꯊꯤ ꯇꯥꯑꯣꯏꯅ ꯇꯧꯕꯤꯕꯒꯤ ꯃꯍꯨꯠ ꯏꯆꯦꯕꯨ ꯅꯨꯡꯁꯤꯅ ꯂꯣꯏꯅꯕꯤꯌꯨ꯫ ꯌꯦꯡꯉꯨ, ꯍꯧꯖꯤꯛꯇꯤ ꯏꯆꯦꯒꯤꯅꯦ ꯍꯥꯏꯕꯗ ꯑꯩꯈꯣꯏ ꯅꯠꯇꯅ ꯀꯅꯥꯁꯨ ꯂꯩꯕ ꯅꯠꯇꯦ꯫ ꯑꯗꯨꯅ ꯏꯆꯦꯒꯤ ꯊꯃꯣꯏ ꯅꯨꯡꯉꯥꯏꯔꯣꯏꯗꯕ ꯈꯛ ꯇꯧꯕꯤꯒꯅꯨ꯫ ꯃꯁꯤꯃꯗꯤ ꯏꯃꯥꯅ ꯌꯥꯕꯤꯌꯨ꯫ ꯑꯗꯨꯒ ꯏꯆꯦꯁꯦ ꯃꯁꯥꯁꯨ ꯋꯥꯏ ꯁꯪꯗ꯭ꯔꯕꯅꯤ꯫ ꯁꯤꯁꯨ ꯏꯃꯥꯗꯤ ꯈꯪꯂꯝꯃꯣꯏ꯫ ꯏꯆꯦꯅꯁꯨ ꯏꯃꯥꯗ ꯁꯤꯒꯤ ꯋꯥꯁꯦ ꯍꯥꯏꯔꯨꯔꯒ ꯀꯔꯤ ꯍꯥꯏꯔꯛꯀꯅꯤ ꯈꯟꯕꯒꯤ ꯍꯥꯏꯕꯁꯨ ꯉꯝꯗꯕꯅꯤ꯫ ꯏꯃꯥ, ꯏꯃꯨꯡ ꯑꯁꯦ ꯅꯨꯡꯁꯤꯅꯅ ꯂꯩꯁꯤ꯫ ꯏꯃꯥꯒꯤ ꯑꯄꯤꯛꯄ ꯋꯥꯈꯜꯗꯣ ꯑꯃꯨꯛꯇ ꯊꯥꯗꯣꯛꯄꯤꯌꯨ꯫" ꯊꯥꯗꯣꯏꯅ, "ꯏꯅꯥꯎ, ꯑꯩ ꯂꯣꯏꯔꯦ꯫" "ꯍꯣꯏ ꯏꯆꯦ, ꯑꯗꯨꯗꯤ ꯆꯠꯅꯕ ꯇꯧꯔꯁꯤ꯫ ꯏꯃꯥ, ꯑꯩꯈꯣꯏꯃꯨꯛ ꯆꯠꯂꯨꯈꯤꯒꯦ꯫" ꯊꯥꯗꯣꯏ ꯃꯅꯦꯝꯗ ꯀꯤꯔꯨꯞ ꯀꯤꯔꯨꯞ ꯌꯦꯡꯗꯨꯅ, "ꯏꯃꯥ, ꯑꯩꯁꯨ ꯏꯅꯥꯎꯒꯤ ꯃꯄꯥꯝꯗ ꯆꯠꯆꯔꯨꯒꯦ꯫" ꯃꯦꯝꯆꯥ ꯈꯨꯝꯗꯦ꯫ ꯊꯥꯗꯣꯏꯁꯨ ꯑꯗꯨꯃꯛ ꯂꯦꯞꯇꯨꯅ ꯂꯩꯔꯝꯃꯤ꯫ "ꯂꯥꯛꯑꯣ ꯏꯆꯦ, ꯏꯃꯥꯗ ꯑꯩꯅ ꯍꯥꯏꯔꯝꯂꯕꯅꯤ꯫" ꯑꯁꯨꯝꯅ ꯃꯦꯝꯆꯥ ꯃꯁꯥ ꯃꯊꯟꯇ ꯃꯁꯥꯅ ꯇꯧꯔꯤꯁꯤ ꯀꯔꯤꯅꯣ ꯍꯥꯏꯅ ꯈꯜꯂꯝꯃꯤ꯫ "ꯀꯔꯤꯅꯣ ꯏꯃꯧ ꯑꯇꯣꯝꯕꯤꯅ ꯉꯁꯤ ꯑꯩꯉꯣꯟꯗ ꯍꯥꯏꯔꯝꯂꯤꯕ ꯋꯥꯁꯦ? ꯑꯩꯁꯦ ꯐꯠꯇꯕꯤ ꯃꯅꯦꯝ ꯍꯥꯏꯗꯨ ꯑꯣꯏꯔꯗ꯭ꯔꯥ? ꯀꯔꯤꯒꯤꯅꯣ ꯅꯨꯄꯤ ꯑꯩꯅ ꯅꯨꯄꯤ ꯑꯃꯗ ꯑꯁꯨꯛ ꯌꯥꯝꯅ ꯇꯥꯊꯤꯅ ꯌꯦꯡꯂꯤꯕ? ꯑꯩꯁꯨ ꯅꯨꯄꯤꯅꯤꯀꯣ꯫ ꯏꯃꯧꯗ ꯑꯩꯅ ꯌꯦꯡꯂꯤꯕ ꯃꯤꯠꯌꯦꯡꯁꯤ ꯀꯔꯤꯅꯣ? ꯑꯩꯁꯨ ꯏꯃꯧꯒꯨꯝꯕꯅꯤꯀꯣ꯫ ꯑꯩꯉꯣꯟꯗꯁꯨ ꯑꯁꯨꯝꯅ ꯆꯩꯊꯦꯡ ꯐꯪꯈꯤꯕꯅꯤ꯫ ꯑꯗꯨꯒ ꯑꯩꯅ ꯑꯁꯨꯛ ꯋꯥꯈꯜ ꯊꯦꯜꯂꯨꯔꯤꯕ ꯀꯔꯤꯒꯤꯅꯣ? ꯑꯩꯃꯛꯅ ꯈꯥꯡꯕ ꯉꯝꯈꯤꯗ꯭ꯔꯕ ꯆꯩꯅꯥꯗꯣ ꯑꯩꯅ ꯑꯃꯨꯛ ꯏꯃꯧꯗ ꯄꯤꯕ, ꯃꯁꯤꯕꯨ ꯍꯧꯅꯕ꯭ꯔꯥ? ꯑꯣ, ꯑꯩꯁꯦ ꯋꯥꯈꯜ ꯌꯥꯎꯗꯕꯤ ꯃꯅꯦꯝ ꯍꯥꯏꯗꯨ ꯑꯣꯏꯔꯦꯀꯣ꯫ ꯃꯃꯥꯒꯤ ꯃꯤꯅꯨꯡꯁꯤ ꯀꯔꯤꯅꯣ ꯈꯪꯖꯗ꯭ꯔꯕ ꯏꯃꯧꯒꯤ ꯃꯐꯝꯗ ꯑꯩꯅ ꯎꯠꯂꯤꯕ ꯃꯑꯣꯡ ꯑꯁꯤꯅ ꯀꯔꯤꯅꯤ ꯍꯥꯏꯅ ꯈꯜꯂꯝꯒꯅꯤ? ꯏꯃꯧ ꯑꯇꯣꯝꯕꯤ ꯑꯁꯤꯅ ꯋꯥꯈꯜ ꯇꯥꯕ ꯏꯃꯧ ꯑꯃ ꯑꯣꯏꯕꯒꯤꯅꯤꯀꯣ ꯏꯃꯨꯡ ꯑꯁꯤ ꯍꯧꯖꯤꯛ ꯐꯥꯎꯕ ꯇꯣꯈꯥꯏ ꯇꯣꯈꯥꯏ ꯇꯥꯗ꯭ꯔꯤꯕ꯫ ꯀꯔꯤꯒꯨꯝꯕ ꯏꯃꯧ ꯑꯇꯣꯝꯕꯤ ꯑꯁꯤꯅ ꯐꯠꯇꯕꯤ ꯏꯃꯧ ꯑꯣꯏꯔꯝꯂꯕ, ꯃꯅꯦꯝ ꯑꯩꯒꯤ ꯋꯥ ꯂꯧꯔꯝꯂꯕ, ꯏꯃꯨꯡ ꯑꯁꯦ ꯅꯍꯥꯟꯅ ꯇꯣꯈꯥꯏ ꯇꯣꯈꯥꯏ ꯇꯥꯔꯝꯂꯅꯤꯀꯣ꯫ ꯑꯩꯁꯦ ꯑꯣꯟꯊꯣꯛꯅ ꯋꯥꯈꯜ ꯄꯤꯛꯏꯗ꯫ ꯃꯅꯦꯝ ꯑꯃ ꯑꯣꯏꯕꯗ ꯃꯇꯤꯛ ꯆꯥꯗꯕꯤ ꯍꯥꯏꯕꯗꯨ ꯑꯣꯏꯔꯦ꯫ ꯊꯣꯏꯕꯅ, "ꯍꯩ ꯍꯧꯗꯣꯡ ꯑꯅꯥꯕꯤ ꯃꯥꯟꯕꯤ, ꯀꯔꯤꯅꯣ ꯅꯪꯅ ꯑꯗꯨꯗ ꯃꯪꯗꯅ ꯂꯩꯔꯤꯗꯨꯅ? ꯀꯅꯥꯒꯤ ꯋꯥꯈꯜ ꯈꯜꯂꯤꯕꯅꯣ?" "ꯃꯣꯏ ꯃꯄꯥ, ꯉꯁꯤꯗꯤ ꯑꯩ ꯌꯥꯝꯅ ꯅꯤꯡꯉꯝꯃꯛꯇ꯭ꯔꯦ꯫ ꯏꯃꯧ ꯑꯅꯤꯒꯤ ꯅꯨꯡꯁꯤꯅꯕ ꯃꯇꯧ ꯑꯃꯗꯤ ꯏꯃꯧ ꯑꯇꯣꯝꯕꯤ ꯑꯁꯤꯅ ꯃꯆꯦꯕꯨ ꯅꯤꯡꯖꯕꯒꯤ ꯃꯇꯧ ꯑꯁꯤ ꯎꯕꯗ ꯏꯁꯥ ꯏꯇꯣꯝꯇ ꯏꯀꯥꯏꯕ ꯐꯥꯎꯔꯦ꯫" "ꯑꯦ, ꯍꯅꯨꯊꯪꯁꯤꯗ ꯀꯔꯤꯅꯣ ꯅꯪꯅ ꯈꯜꯂꯤꯗꯨꯅ? ꯍꯧꯖꯤꯛꯃꯨꯛ ꯈꯥꯏꯅꯔꯁꯤ꯫ ꯃꯅꯦꯝ ꯑꯣꯏꯕ ꯉꯝꯂꯔꯣꯏ ꯍꯥꯏꯗꯤ ꯀꯔꯤꯅꯣ? ꯍꯥ? ꯇꯧꯅꯨ ꯇꯧ꯫ ꯍꯅꯨꯊꯪꯗ ꯆꯩ ꯅꯤꯕ ꯊꯕꯛ ꯇꯧꯒꯅꯨꯀꯣ꯫ ꯅꯃꯧ ꯑꯅꯤꯒꯤ ꯅꯨꯡꯁꯤꯅꯕꯗ ꯅꯪꯅ ꯍꯤꯒꯥꯏ ꯋꯥ ꯇꯧꯒꯅꯨ꯫ ꯅꯨꯡꯁꯤꯗ꯭ꯔꯥ ꯏꯃꯧ ꯑꯅꯤꯗꯣ ꯍꯔꯥꯎ ꯍꯔꯥꯎ ꯆꯠꯈꯤꯕꯗꯣ? ꯍꯧꯖꯤꯛꯇꯤ ꯌꯦꯡꯉꯨ, ꯏꯃꯧ ꯑꯍꯜꯒꯤꯅꯤ ꯍꯥꯏꯕꯗ ꯀꯅꯥꯁꯨ ꯂꯩꯕ ꯅꯠꯇꯦ, ꯑꯩꯈꯣꯏ ꯅꯠꯇꯅ꯫ ꯑꯗꯨꯅ ꯅꯃꯧꯗ ꯅꯪꯅ ꯌꯦꯡꯂꯤꯕ ꯃꯤꯠꯌꯦꯡꯗꯣ ꯊꯥꯗꯣꯛꯎꯀꯣ꯫ ꯍꯥꯟꯅꯅ ꯍꯥꯟꯅ ꯑꯣꯏꯈ꯭ꯔꯦ꯫ ꯍꯧꯖꯤꯛꯇꯤ ꯅꯪꯁꯨ ꯃꯇꯤꯛ ꯆꯥꯕꯤ ꯃꯅꯦꯝ ꯑꯃ ꯑꯣꯏꯅꯕ ꯍꯣꯠꯅꯔꯣ꯫ ꯅꯪꯅ ꯄꯥꯝꯖꯅ ꯊꯤꯕ ꯅꯃꯧ ꯑꯇꯣꯝꯕꯤ ꯑꯁꯤꯅ ꯅꯪꯒꯨꯝꯕ ꯑꯃ ꯑꯣꯏꯔꯝꯂꯕ ꯏꯃꯨꯡꯁꯦ ꯅꯍꯥꯟꯅ ꯃꯊꯛ ꯃꯈꯥ ꯑꯣꯜꯂꯝꯃꯗꯕꯅꯤ꯫ ꯐꯔꯦ, ꯏꯃꯧ ꯑꯅꯤ ꯍꯜꯂꯛꯇ꯭ꯔꯤꯉꯩ ꯏꯃꯨꯡꯒꯤ ꯊꯕꯛ ꯏꯪꯈꯥꯡꯁꯤ ꯅꯪꯅ ꯈꯔ ꯂꯣꯏꯁꯤꯜꯂꯨ꯫" ꯑꯁꯨꯝꯅ ꯃꯦꯝꯆꯥ ꯀꯔꯤꯕꯨ ꯈꯟꯕꯅꯣ ꯈꯪꯗꯦ꯫ ꯑꯌꯤꯡꯕꯤꯒꯤ ꯋꯥꯍꯩ ꯈꯔ ꯑꯗꯨꯗ ꯊꯥꯗꯣꯏꯕꯨ ꯅꯨꯡꯁꯤꯕ ꯐꯥꯎꯔꯛꯂꯝꯃꯤ꯫ ꯑꯁꯨꯝꯅ ꯃꯃꯧ ꯑꯅꯤ ꯍꯜꯂꯛꯇ꯭ꯔꯤꯉꯩ ꯏꯃꯨꯡꯒꯤ ꯊꯕꯛ ꯂꯣꯏꯁꯤꯜꯂꯝꯃꯤ꯫ ꯃꯦꯝꯆꯥ ꯋꯥꯏ ꯇꯥꯁꯤꯜꯂꯤꯉꯩ ꯅꯤꯡꯊꯦꯝ ꯑꯃꯗꯤ ꯅꯥꯎꯕꯁꯨ ꯊꯕꯛ ꯉꯟꯅ ꯍꯜꯂꯛꯂꯝꯃꯤ꯫ ꯅꯥꯎꯕꯅ, "ꯑꯥꯏ, ꯀꯔꯤꯅꯣ ꯉꯁꯤꯗꯤ ꯏꯃꯥꯁꯤ ꯊꯕꯛꯀ ꯇꯧꯗꯅ ꯂꯩꯔꯝꯃꯤꯁꯤꯅ? ꯍꯩꯕ ꯍꯩꯅꯕ꯭ꯔꯣ ꯏꯃꯥ? ꯀꯥꯏ ꯀꯥꯏ ꯆꯠꯈ꯭ꯔꯦ ꯑꯩ ꯅꯨꯄꯤꯒ ꯇꯥꯆꯧꯒꯤ ꯅꯨꯄꯤꯒꯗꯤ?" "ꯑꯌꯤꯡꯕꯤ ꯍꯣꯏꯗ ꯆꯠꯈꯤꯌꯦ꯫" "ꯑꯁ, ꯀꯥꯎꯏ, ꯉꯁꯥꯏꯗꯁꯨ ꯍꯥꯏꯔꯝꯕꯅꯤ꯫ ꯏꯃꯥꯒꯤ ꯃꯑꯣꯡꯁꯤꯗ ꯋꯥꯈꯜ ꯃꯥꯡꯉꯨꯔꯦ꯫" "ꯍꯩ, ꯌꯦꯡꯅꯤꯡꯗꯦ, ꯆꯠꯂꯣ꯫ ꯍꯜꯂꯛꯑꯅꯤ, ꯅꯈꯣꯡ ꯅꯈꯨꯠꯀꯗꯣ ꯍꯥꯝꯗꯅ ꯄꯣꯊꯥꯔꯨꯔꯣ꯫" "ꯍꯣꯏ, ꯍꯣꯏ, ꯍꯣꯏ, ꯆꯤꯟ ꯌꯥꯎꯕ ꯑꯩꯅ ꯂꯥꯟꯕꯅꯤ꯫" ꯑꯁꯤ ꯍꯥꯏꯗꯨꯅ ꯅꯥꯎꯕ ꯏꯃꯨꯡꯗ ꯆꯪꯈꯤ꯫ ꯅꯤꯡꯊꯦꯝ ꯇꯞꯅ ꯃꯃꯥꯗ ꯑꯣꯟꯁꯤꯟꯗꯨꯅ, "ꯏꯃꯥ, ꯍꯧꯖꯤꯛ ꯐꯥꯎꯕ ꯅꯆꯥꯕꯨ ꯋꯥꯔꯧꯔꯤꯕ꯭ꯔꯥ? ꯏꯃꯥꯅ ꯌꯥꯝꯅ ꯅꯨꯡꯉꯥꯏꯇ꯭ꯔꯒꯗꯤ ꯊꯥꯗꯣꯏꯒ ꯑꯩꯒ ꯌꯨꯝꯁꯦ ꯊꯥꯗꯣꯛꯇꯨꯅ ꯆꯠꯂꯒꯦ꯫ ꯑꯗꯨ ꯏꯃꯥ, ꯅꯨꯡꯁꯤꯕꯒꯤ ꯃꯐꯝꯗꯗꯤ ꯂꯥꯏꯔ ꯏꯅꯥꯛ ꯈꯨꯟꯕ, ꯄꯨ ꯄꯥꯡ ꯁꯨꯕ ꯁꯨꯗꯕ ꯂꯩꯇꯦ ꯍꯥꯏꯕꯁꯤꯃꯛ ꯏꯃꯥꯁꯨ ꯈꯪꯕꯤꯌꯨꯀꯣ꯫ ꯅꯨꯡꯁꯤꯕꯒꯤ ꯃꯐꯝꯗꯗꯤ ꯑꯍꯦꯟꯕ ꯀꯩꯁꯨ ꯂꯩꯇꯦ꯫ ꯏꯃꯥꯅ ꯅꯆꯥ ꯅꯃꯧ ꯑꯩꯈꯣꯏꯕꯨ ꯅꯨꯡꯁꯤꯕ ꯊꯣꯛꯂꯕꯗꯤ ꯏꯃꯥꯅ ꯈꯜꯂꯤꯕ ꯋꯥꯈꯜꯗꯨꯁꯨ ꯈꯜꯂꯝꯃꯣꯏ꯫ ꯐꯔꯦ, ꯏꯃꯥꯒꯤ ꯊꯃꯣꯏꯅ ꯑꯣꯟꯗ꯭ꯔꯕꯅꯤꯅ ꯑꯩꯈꯣꯏ ꯌꯨꯝꯁꯦ ꯊꯥꯗꯣꯛꯇꯨꯅ ꯆꯠꯂꯒꯦ, ꯏꯃꯥꯒꯤ ꯅꯤꯡꯕ ꯊꯨꯡꯅꯕ꯫ ꯅꯣꯡꯃ ꯅꯠꯇ꯭ꯔꯒ ꯅꯣꯡꯃ ꯏꯃꯥꯒꯤ ꯋꯥꯈꯜ ꯍꯣꯡꯂꯛꯇꯨꯅ ꯊꯥꯗꯣꯏꯕꯨ ꯏꯃꯥꯒꯤ ꯃꯤꯅꯨꯡꯁꯤ ꯃꯈꯥꯗ ꯂꯩꯕ ꯐꯪꯂꯕꯗꯤ ꯍꯥꯏꯗꯅ ꯉꯥꯏꯖꯕꯅꯤ꯫ ꯑꯗꯨꯕꯨ ꯏꯃꯥꯒꯤ ꯊꯃꯣꯏꯗꯤ ꯑꯍꯣꯡꯕ ꯂꯩꯇ꯭ꯔꯦ꯫ ꯐꯔꯦ, ꯅꯆꯥꯅ ꯂꯥꯟꯈꯤꯕ ꯌꯥꯎꯔꯁꯨ ꯅꯆꯥꯕꯨ ꯉꯥꯛꯄꯤꯌꯨꯀꯣ ꯏꯃꯥ꯫" "ꯏꯃꯥꯒꯤ ꯏꯕꯨꯡꯉꯣ, ꯀꯔꯤꯒꯤ ꯏꯃꯥꯅ ꯏꯆꯥꯕꯨ ꯋꯥꯔꯧꯒꯅꯤ? ꯏꯃꯥ ꯋꯥꯔꯧꯗꯤꯌꯦ꯫ ꯉꯁꯤ ꯍꯥꯏꯕ ꯅꯨꯃꯤꯠ ꯑꯁꯤꯗꯒꯤ ꯃꯃꯥ ꯑꯃꯒꯤ ꯃꯤꯅꯨꯡꯁꯤ ꯏꯃꯧꯗ ꯄꯤꯗꯨꯅ ꯅꯨꯡꯁꯤ ꯆꯥꯟꯅꯅ ꯂꯩꯔꯗꯕꯅꯤ꯫ ꯀꯔꯤꯒꯤ ꯌꯨꯝꯁꯦ ꯊꯥꯗꯣꯛꯇꯨꯅ ꯆꯠꯀꯅꯤ? ꯑꯉꯥꯎꯕꯁꯤꯗꯤ꯫" ꯅꯥꯎꯕꯅ, "ꯁꯕꯁ! ꯏꯃꯥ ꯋꯥꯈꯜ ꯇꯥꯔꯦ꯫ ꯇ꯭ꯔꯦꯡ, ꯇ꯭ꯔꯦꯡ, ꯇ꯭ꯔꯦꯡ꯫ ꯅꯨꯡꯉꯥꯏꯔꯦ, ꯅꯨꯡꯉꯥꯏꯔꯦ꯫ ꯄꯥꯕ! ꯄꯥꯕ! ꯑꯣ ꯄꯥꯕ! ꯄꯥꯕ ꯅꯥꯄꯪꯕꯣ! ꯅꯇꯨꯁꯦ ꯋꯥꯈꯜ ꯇꯥꯔꯦ!" ꯊꯣꯏꯕꯅ, "ꯍꯩ ꯃꯍꯥ ꯄꯥꯄꯤ, ꯑꯗꯨ ꯀꯟꯅ ꯉꯥꯡꯂꯤꯗꯨ ꯀꯔꯤꯒꯤꯅꯣ? ꯃꯤꯅ ꯇꯥꯔ ꯑꯩꯁꯦ ꯀꯥ ꯍꯦꯟꯅ ꯅꯥ ꯄꯪꯕ ꯃꯥꯅꯤꯅꯦ ꯍꯦ꯫ ꯅꯃꯥ ꯋꯥꯈꯜ ꯇꯥꯔꯦ ꯍꯥꯏꯕ ꯅꯠꯇ꯭ꯔꯣ? ꯂꯥꯎ, ꯏꯄꯥ ꯏꯆꯥ ꯑꯧꯒ꯭ꯔꯤ ꯍꯪꯒꯦꯟ ꯆꯣꯡꯁꯤ꯫ ꯅꯪꯅ ꯅꯨꯄꯤ ꯁꯥꯎ꯫ ꯍꯧꯖꯤꯛꯀꯥꯟꯗꯤ ꯃꯇꯝ ꯅꯠꯇꯅ ꯌꯥꯝ ꯆꯣꯡꯅꯔꯕꯅꯤ꯫ ꯏꯕꯥꯅꯤꯁꯨ ꯆꯣꯡꯁꯤ꯫ ꯇꯍꯤ ꯇꯍꯤ ꯆꯣꯡꯁꯤꯗ, ꯉꯁꯤꯅ ꯀꯣꯔꯧ ꯅꯣꯡꯖꯥꯗ, ꯄꯟꯊꯧꯒꯤ ꯁꯨꯃꯥꯡ ꯃꯊꯧ ꯄꯨꯡ, ꯁꯣꯜꯂ ꯄꯨꯡꯌꯥꯏꯗ ꯊꯝ, ꯁꯥꯕꯤꯒꯤ ꯈꯨꯠꯇ ꯁꯥꯅꯧꯅ ꯄꯥꯏ, ꯁꯥꯅꯧꯒꯤ ꯈꯨꯠꯇ ꯁꯥꯕꯤꯅ ꯄꯥꯏ꯫" ꯃꯦꯝꯆꯥꯅ, "ꯌꯥꯔꯦꯍꯦ, ꯀꯔꯤ ꯃꯄꯥ ꯃꯆꯥꯅꯣ? ꯑꯣꯟꯊꯣꯛꯅ ꯌꯦꯡꯅꯤꯡꯈꯤꯗ꯭ꯔꯦ꯫" ꯑꯁꯤ ꯍꯥꯏꯗꯨꯅ ꯃꯦꯝꯆꯥ ꯏꯃꯨꯡꯗ ꯆꯪꯈꯤ꯫ ꯊꯣꯏꯕꯅ, "ꯏꯀꯥꯏꯔꯤꯕ ꯀꯥꯏꯗꯨꯅꯤꯅꯦ ꯃꯁꯦ꯫" ꯑꯁꯨꯝꯅ ꯃꯧ ꯑꯅꯤꯁꯨ ꯍꯜꯂꯛꯂꯝꯃꯤ꯫ ꯊꯥꯗꯣꯏꯗꯤ ꯃꯁꯥ ꯉꯝꯗꯦ, ꯆꯥꯔꯔꯣꯏ ꯍꯥꯏꯅ ꯍꯥꯏꯔꯝꯃꯤ꯫ ꯆꯠꯊꯣꯛꯇꯅ ꯆꯠꯂꯨꯕ ꯑꯣꯏꯕꯒ ꯃꯁꯥ ꯋꯥꯏ ꯁꯪꯗꯕꯒ ꯊꯥꯗꯣꯏ ꯍꯤꯞꯇꯨꯅ ꯂꯩꯔꯝꯃꯤ꯫ ꯃꯦꯝꯆꯥ ꯃꯃꯧꯒꯤ ꯃꯅꯥꯛꯇ ꯆꯪꯉꯛꯇꯨꯅ, "ꯏꯃꯧ ꯏꯕꯦꯝꯃ, ꯅꯪꯕꯨ ꯀꯩꯗꯧꯔꯒꯦ? ꯀꯌꯥꯝ ꯀꯟꯅ ꯉꯝꯗꯕꯅꯣ ꯏꯃꯧꯕꯣ?" ꯏꯊꯥ ꯊꯥꯖꯗꯅ ꯃꯅꯦꯝꯅ ꯆꯪꯉꯛꯇꯨꯅ ꯑꯁꯨꯝꯅ ꯇꯧꯕꯁꯤꯗ ꯊꯥꯗꯣꯏ ꯉꯛꯅ, "ꯍ, ꯏꯃꯥ, ꯑꯩ ꯀꯩꯁꯨ ꯇꯧꯗꯤꯌꯦ꯫" "ꯏꯃꯧ ꯅꯥꯕ ꯌꯥꯗꯦ꯫ ꯁꯦ, ꯏꯃꯥ ꯆꯥꯛ ꯈꯔ ꯏꯜꯂꯛꯀꯦ, ꯈꯖꯤꯛꯇꯪ ꯆꯥꯁꯤꯜꯂꯨꯁꯤ꯫ ꯑꯃꯥꯏꯕ ꯀꯧꯔꯨꯁꯤꯔꯣ? ꯏꯃꯧ ꯍꯛꯆꯥꯡ ꯌꯥꯝ ꯉꯝꯗ꯭ꯔꯗꯤ꯫ ꯑꯗꯨꯕꯨꯗꯤ ꯆꯠꯊꯣꯛꯇꯅ ꯆꯠꯄ ꯑꯣꯏꯕꯒꯤꯅꯤ꯫ ꯅꯨꯡꯁꯥꯁꯤꯁꯨ ꯑꯁꯨꯛꯀꯤ ꯃꯇꯤꯛ ꯁꯥꯔꯦ, ꯑꯗꯨꯅꯅꯤ꯫ ꯀꯩꯁꯨ ꯇꯧꯔꯣꯏꯗ ꯏꯃꯥ꯫" ꯑꯁꯨꯝꯅ ꯃꯦꯝꯆꯥꯅ ꯃꯃꯧꯕꯨ ꯆꯥꯛ ꯄꯤꯖꯔꯝꯃꯤ꯫ ꯑꯌꯤꯡꯕꯤꯁꯨ ꯉꯁꯤ ꯃꯅꯦꯝꯒꯤ ꯃꯇꯧꯁꯤꯗ ꯑꯉꯛꯄ ꯑꯃ ꯑꯣꯏꯔꯤꯕꯅꯤ꯫ ꯑꯗꯨꯕꯨ ꯃꯅꯦꯝꯒꯤ ꯑꯍꯣꯡꯕ ꯑꯁꯤꯗ ꯃꯌꯥꯝꯗꯤ ꯍꯔꯥꯎꯅꯔꯝꯃꯤ꯫ ꯑꯁꯨꯝꯅ ꯊꯥꯗꯣꯏꯁꯨ ꯃꯅꯦꯝꯅ ꯅꯨꯡꯁꯤꯅ ꯇꯧꯕ ꯃꯇꯧ ꯑꯁꯤꯗ ꯀꯞꯂꯝꯃꯤ꯫ ꯃꯦꯝꯆꯥꯅ, "ꯑꯉꯥꯎꯕꯤ, ꯀꯔꯤꯒꯤ ꯀꯞꯂꯤꯕꯅꯣ? ꯃꯃꯥꯡꯉꯩ ꯏꯃꯥꯅ ꯏꯃꯧꯗ ꯍꯥꯏꯔꯣꯏꯗꯕ, ꯉꯥꯡꯂꯣꯏꯗꯕ ꯀꯌꯥ ꯑꯃ ꯉꯥꯡꯈ꯭ꯔꯦ꯫ ꯃꯗꯨ ꯄꯨꯝꯕ ꯏꯃꯧꯅ ꯉꯥꯛꯄꯤꯌꯨꯀꯣ꯫" "ꯏꯃꯥ, ꯀꯩꯒꯤ ꯅꯃꯧꯗ ꯑꯗꯨꯝꯅ ꯍꯥꯏꯕꯤꯔꯤꯕꯅꯣ? ꯅꯃꯧ ꯏꯃꯥꯗ ꯋꯥꯔꯧꯕ ꯀꯔꯤꯝꯇ ꯂꯩꯖꯗꯦ꯫ ꯉꯁꯤ ꯏꯃꯥꯅ ꯏꯐꯝꯗ ꯎꯠꯄꯤꯔꯤꯕ ꯃꯤꯅꯨꯡꯁꯤ ꯑꯁꯤꯅ ꯅꯃꯧꯗꯤ ꯄꯣꯛꯄꯒꯤ ꯃꯍꯩ ꯌꯥꯟꯖꯩ, ꯁꯤꯔꯕꯁꯨ ꯌꯥꯔꯦ꯫" "ꯍꯩ ꯑꯉꯥꯎꯕꯤ, ꯀꯔꯤꯒꯤ ꯑꯗꯨꯝꯅ ꯉꯥꯡꯂꯤꯕꯅꯣ? ꯃꯇꯨꯡ ꯃꯅꯥꯎ ꯑꯗꯨꯝꯅ ꯍꯥꯏꯒꯅꯨꯀꯣ꯫" ꯑꯁꯨꯝꯅ ꯅꯨꯃꯤꯠ ꯑꯁꯤꯗꯒꯤ ꯏꯃꯨꯡ ꯃꯅꯨꯡ ꯍꯔꯥꯎ ꯅꯨꯡꯉꯥꯏꯅ ꯄꯥꯟꯈꯤꯔꯝꯃꯤ꯫ ꯊꯥꯗꯣꯏꯅ ꯑꯈꯥꯡ ꯀꯟꯕꯤ ꯌꯨꯝꯒꯤ ꯃꯧ ꯑꯃ ꯑꯣꯏꯕꯅ ꯀꯣꯟꯅꯊꯪꯗ ꯃꯅꯦꯝꯒꯤ ꯃꯤꯅꯨꯡꯁꯤ ꯃꯈꯥꯗ ꯍꯤꯡꯕ ꯐꯪꯖꯈꯤ꯫ ꯑꯗꯨꯒ ꯑꯌꯤꯡꯕꯤ ꯃꯥꯁꯨ ꯌꯨꯝꯒꯤ ꯃꯧ ꯑꯃ ꯑꯣꯏꯕꯗ ꯃꯇꯤꯛ ꯆꯥꯕꯤ ꯃꯧ ꯑꯣꯏꯕꯅ ꯃꯅꯦꯝꯒꯤ ꯋꯥꯍꯩ ꯀꯌꯥ ꯅꯥꯊꯩꯗꯨꯅ ꯃꯅꯦꯝꯕꯨ ꯋꯥꯈꯜ ꯇꯥꯍꯟꯗꯨꯅ ꯏꯃꯨꯡ ꯃꯅꯨꯡ ꯅꯨꯡꯁꯤꯅꯅ ꯂꯩꯃꯤꯟꯅꯕ ꯉꯝꯈꯤ꯫ ꯑꯁꯨꯝꯅ ꯅꯨꯄꯤ ꯑꯣꯏꯕꯤ ꯈꯨꯗꯤꯡꯅ ꯅꯨꯄꯤ ꯑꯃꯒꯤ ꯅꯨꯡꯒꯤ ꯑꯣꯏꯕ ꯑꯋꯥꯕ ꯑꯃꯅ ꯑꯃꯒꯤ ꯈꯪꯅ ꯆꯠꯃꯤꯟꯅꯁꯤ꯫ ꯅꯨꯄꯤꯅ ꯅꯨꯄꯤ ꯑꯣꯠꯄ, ꯅꯨꯄꯤꯅ ꯅꯨꯄꯤꯕꯨ ꯃꯤꯔꯥꯏꯕ ꯀꯩꯗꯧꯅꯨꯡꯗ ꯇꯧꯗꯅꯕ ꯍꯣꯠꯅꯃꯤꯟꯅꯁꯤ꯫